ꯇꯥꯕꯤꯔꯤꯕꯁꯤꯡꯕꯨ ꯑꯍꯥꯟꯕꯃꯛꯇꯗ SK ꯀꯦꯁꯦꯠꯅ ꯅꯣꯜꯂꯨꯛꯅ ꯚꯛꯇꯤ ꯀꯠꯆꯔꯤ꯫ ꯃꯍꯥꯚꯥꯔꯠꯀꯤ ꯄꯔꯤꯡ ꯅꯥꯏꯅ ꯆꯠꯊꯖꯔꯤꯕ ꯂꯤꯂꯥꯒꯤ ꯄꯔꯤꯡꯗ ꯑꯍꯥꯟꯕ ꯁꯔꯨꯛꯇꯒꯤ 10ꯁꯨꯕ ꯁꯔꯨꯛ ꯐꯥꯎꯕ ꯃꯤꯌꯥꯝꯅ ꯇꯥꯕꯤꯈ꯭ꯔꯦ꯫ ꯃꯁꯤꯒꯤ ꯃꯈꯥ ꯇꯥꯊꯔꯛꯄ ꯃꯍꯥꯚꯥꯔꯠꯀꯤ ꯍꯧꯔꯛꯐꯝꯗ 11ꯁꯨꯕ ꯁꯔꯨꯛ, ꯑꯔꯖꯨꯟꯅ ꯂꯛꯈ꯭ꯌ ꯀꯛꯄ꯫ ꯑꯔꯖꯨꯟꯅ ꯂꯛꯈ꯭ꯌ ꯀꯛꯄ ꯃꯤꯌꯥꯝꯗ ꯈꯨꯗꯣꯜ ꯇꯝꯖꯔꯤ꯫ ꯂꯤꯂꯥ ꯑꯁꯤꯗ ꯁꯛꯇꯝ ꯂꯥꯡꯂꯤꯕ ꯂꯥꯡꯂꯤꯕꯤꯁꯤꯡꯗꯤ ꯕ꯭ꯌꯥꯁ ꯗꯦꯕꯒꯤ ꯁꯛꯇꯝꯗ ꯁ꯭ꯔꯤ ꯑꯣꯏꯅꯥꯝ ꯕꯤꯔꯃꯪꯒꯣꯜ, ꯁ꯭ꯔꯤ ꯀ꯭ꯔꯤꯁꯅ ꯁꯥꯟꯇꯤꯀꯦꯁꯣꯔ, ꯚꯤꯝ ꯁ꯭ꯌꯥꯝꯕꯥꯕꯨ, ꯑꯔꯖꯨꯟ ꯏꯃꯣꯕꯤ, ꯌꯨꯙꯤꯁꯇꯤꯔ ꯈꯝꯕ, ꯖꯔꯥꯁꯟꯙ ꯕꯤꯁ꯭ꯋꯥꯃꯤꯇ꯭ꯔ, ꯚꯤꯁꯃ ꯗꯣꯔꯦꯟ, ꯗ꯭ꯔꯣꯟ ꯑꯉꯧꯕ ꯁꯔꯃ, ꯁꯨꯗꯦꯕ ꯁꯧꯚꯗ꯭ꯔ ꯇꯣꯝꯕꯤꯔꯩ, ꯑꯪꯒꯄꯔꯅ RK ꯖꯣꯏ, ꯙꯧꯃꯥꯃꯨꯅꯤ ꯏꯙꯧ, ꯗ꯭ꯔꯨꯄꯗ ꯃꯍꯥꯔꯥꯖ ꯁꯤꯕꯗꯠꯇ ꯁꯔꯃ, ꯙ꯭ꯔꯤꯁꯇꯗ꯭ꯌꯨꯝꯅ ꯆꯣꯡꯊꯥꯝ ꯇꯦꯖꯀꯨꯃꯥꯔ, ꯀꯨꯟꯇꯤ ꯆꯥꯟꯗꯅꯤ ꯗꯦꯕꯤ, ꯗ꯭ꯔꯧꯄꯗꯤ ꯔꯁꯤꯌꯥ ꯗꯦꯕꯤ꯫ ꯂꯤꯂꯥ ꯑꯁꯤꯒꯤ ꯃ꯭ꯌꯨꯖꯤꯛ ꯗꯤꯔꯦꯛꯇꯔ ꯃꯣꯏꯔꯥꯡꯊꯦꯝ ꯀꯨꯜꯂ꯫ ꯑꯏꯕ ꯑꯃꯁꯨꯡ ꯇꯥꯛꯄꯤ ꯇꯝꯕꯤꯕ ꯁ꯭ꯔꯤ ꯑꯣꯏꯅꯥꯝ ꯕꯤꯔꯃꯪꯒꯣꯜ꯫ ꯍꯧꯖꯤꯛ ꯇꯥꯕꯤꯔꯁꯤ ꯃꯍꯥꯚꯥꯔꯠꯀꯤ ꯍꯧꯔꯛꯐꯝꯗ 11ꯁꯨꯕ ꯁꯔꯨꯛ, ꯑꯔꯖꯨꯟꯅ ꯂꯛꯈ꯭ꯌ ꯀꯛꯄ꯫ ꯑꯔꯖꯨꯟꯅ ꯂꯛꯈ꯭ꯌ ꯀꯛꯄ꯫ ꯈꯨꯔꯨꯝꯖꯔꯤ ꯃꯍꯥꯔꯥꯖ꯫ ꯃꯍꯥꯃꯨꯅꯤ ꯕꯦꯗ ꯕ꯭ꯌꯥꯁ ꯂꯦꯡꯂꯛꯂꯦ ꯃꯍꯥꯔꯥꯖ꯫ ꯀꯔꯤ ꯍꯥꯏꯕ? ꯃꯍꯥꯃꯨꯅꯤ ꯕꯦꯗ ꯕ꯭ꯌꯥꯁ? ꯃꯍꯥꯔꯥꯖ꯫ ꯏꯁꯥꯃꯛꯅ ꯑꯣꯛꯀꯅꯤ꯫ ꯂꯦꯡꯁꯤꯟꯕꯤꯔꯛꯁꯤ꯫ ꯇꯣꯜꯂꯕ ꯄꯟꯖꯥꯜ ꯅꯤꯡꯊꯧ ꯑꯩꯍꯥꯛꯅ ꯀꯣꯇꯤ ꯄ꯭ꯔꯅꯥꯝ ꯀꯠꯆꯔꯤ꯫ ꯃꯪꯒꯣꯜ, ꯃꯍꯥꯔꯥꯖ ꯃꯪꯒꯣꯜ꯫ ꯂꯦꯡꯁꯤꯟꯕꯤꯌꯨ ꯑꯁꯣꯟꯗ, ꯅꯅꯥꯏꯒꯤ ꯑꯋꯥꯕ ꯏꯄꯥꯎ ꯇꯝꯖꯒꯦ꯫ ꯀꯔꯤꯒꯤ ꯃꯥꯏꯊꯣꯡ ꯂꯪꯁꯤꯟꯕ ꯔꯥꯖꯟ? ꯇꯥꯕꯤꯌꯨ ꯗꯦꯕ, ꯅꯅꯥꯏꯅ ꯄꯥꯟꯗꯕ ꯑꯥꯔꯖꯨꯟꯕꯨ ꯏꯃꯥꯛ ꯑꯣꯏꯖꯅꯤꯡꯕꯅ ꯁꯪꯀꯜꯄ ꯇꯧꯗꯨꯅ ꯖꯩꯒ ꯀꯠꯆꯈꯤ꯫ ꯑꯗꯨꯒꯨꯝꯕ ꯖꯩꯒ ꯑꯗꯨꯒꯤ ꯃꯍꯩ ꯐꯪꯖꯈꯤ ꯏꯆꯥ ꯅꯨꯄꯥ ꯅꯨꯄꯤ ꯑꯗꯨꯕꯨ꯫ ꯑꯋꯥꯕꯗꯤ ꯑꯩꯅ ꯅꯤꯡꯖꯔꯤꯕ ꯄꯥꯟꯗꯕꯇꯤ ꯌꯦꯛꯅꯕꯅ ꯑꯍꯤꯡꯗ ꯃꯌꯨꯝ ꯃꯩ ꯊꯥꯗꯨꯅ ꯃꯃꯥ ꯃꯆꯥ ꯄꯨꯟꯅ ꯍꯥꯠꯈ꯭ꯔꯦ꯫ ꯀꯅꯥꯒꯨꯝꯕ ꯃꯨꯅꯤꯁꯤꯡꯅ ꯇꯥꯛꯄꯤ, ꯄꯥꯟꯗꯕ ꯃꯉꯥ ꯑꯔꯦꯝꯕꯗ ꯁꯤꯔꯣꯏ, ꯁꯣꯏꯗꯅ ꯂꯩꯔꯝꯒꯅꯤ꯫ ꯇꯥꯛꯄꯤꯕꯗꯒꯤ ꯂꯣꯟꯅ ꯃꯤ ꯀꯌꯥ ꯂꯩꯕꯥꯛ ꯀꯌꯥꯗ ꯊꯥꯗꯨꯅ ꯊꯤꯖꯕ ꯐꯪꯕ ꯀꯧꯕ ꯂꯩꯇ꯭ꯔꯦ ꯗꯦꯕ꯫ ꯈꯦꯇ꯭ꯔꯤ ꯃꯆꯥꯒꯤ ꯋꯥꯁꯛ ꯀꯥꯏꯗꯨꯅ ꯄꯤꯇ꯭ꯔꯂꯣꯛ ꯄꯨꯝꯕꯒ ꯂꯣꯏꯅꯅ ꯅꯣꯔꯣꯛ ꯇꯥꯕ ꯁꯣꯏꯗ꯭ꯔꯦ ꯇꯣꯜꯂꯕ ꯅꯅꯥꯏ꯫ ꯍꯦ ꯂꯥꯏꯕꯛ ꯐꯔꯕ ꯅꯤꯡꯊꯧ, ꯃꯨꯅꯤꯁꯤꯡꯅ ꯍꯥꯏꯔꯤꯕ ꯑꯆꯨꯝꯕꯅꯤ꯫ ꯄꯥꯟꯗꯕ ꯃꯉꯥꯗꯤ ꯄ꯭ꯔꯤꯊꯤꯗ ꯁꯃꯁꯥꯟ ꯂꯩꯇꯦ꯫ ꯀꯔꯤꯒꯨꯝꯕꯗ ꯁꯤꯔꯣꯏ꯫ ꯗꯦꯕꯇꯥ ꯃꯉꯥꯒꯤ ꯁꯛꯇꯤꯅ ꯃꯤ ꯑꯣꯏꯅ ꯄꯣꯛꯂꯕꯅꯤ꯫ ꯄꯥꯟꯗꯕ ꯅꯃꯥꯛ ꯑꯣꯏꯅꯅꯕ ꯑꯩꯒꯤ ꯋꯥ ꯇꯥꯔꯣ ꯔꯥꯖꯟ꯫ ꯗꯦꯕ, ꯇꯥꯛꯄꯤꯌꯨ ꯗꯦꯕ, ꯀꯔꯝꯕ ꯎꯄꯥꯏ ꯇꯧꯔꯒ ꯄꯥꯟꯗꯕ ꯃꯉꯥ ꯊꯤꯕ ꯐꯪꯖꯒꯅꯤ? ꯄꯥꯟꯗꯕ ꯃꯉꯥꯒꯤ ꯃꯊꯛꯇ ꯆꯍꯤ 12 ꯁꯅꯤꯒꯤ ꯗ꯭ꯔꯤꯁꯇꯤ ꯂꯩꯕꯅ ꯇꯄꯁꯤ ꯑꯣꯏꯅ ꯀꯣꯏꯅ ꯆꯠꯇꯨꯅ ꯋꯥꯅ ꯂꯦꯜꯂꯤ ꯄꯥꯟꯗꯕ꯫ ꯗꯦꯕ꯫ ꯆꯨꯝꯅ ꯊꯤꯕꯅꯗꯤ ꯈꯪꯂꯔꯣꯏ꯫ ꯄꯥꯟꯗꯕ ꯄꯨꯝꯅꯃꯛ ꯑꯣꯏꯒꯦ ꯍꯥꯏꯕ ꯑꯔꯦꯞꯄ ꯂꯩꯔꯕꯗꯤ ꯂꯟ ꯊꯨꯝ ꯁꯅꯥ ꯂꯨꯄꯥ ꯀꯌꯥ ꯇꯤꯡꯕ ꯄꯥꯝꯃꯨꯔꯨ꯫ ꯂꯛꯈ ꯁ꯭ꯋꯌꯝꯕꯔ ꯂꯤꯡꯈꯠꯂꯨ꯫ ꯕ꯭ꯔꯥꯍꯃꯟ, ꯈꯦꯇ꯭ꯔꯤ, ꯕꯩꯁ, ꯁꯨꯗ꯭ꯔ, ꯆꯥꯔꯤ ꯕꯔꯅ ꯄ꯭ꯔꯤꯊꯤꯕꯤꯗ ꯂꯩꯔꯤꯕ ꯅꯤꯡꯊꯧ ꯄꯨꯝꯅꯃꯛ ꯁꯨꯅ ꯂꯥꯛꯅꯅꯕ ꯕꯥꯔꯇꯣꯟ ꯇꯧ꯫ ꯃꯈꯣꯏꯒꯤ ꯂꯩꯐꯝ ꯆꯥꯅ ꯊꯛꯅꯅꯕ ꯊꯧꯔꯥꯡ ꯇꯧ꯫ ꯑꯗꯨꯕꯨ ꯑꯩꯅ ꯁꯦꯝꯒꯗꯧꯔꯤꯕ ꯂꯛꯈ ꯑꯁꯤꯗꯤ ꯄꯥꯟꯗꯕ ꯑꯔꯖꯨꯟ ꯅꯠꯇꯅ ꯃꯔꯣꯜ ꯑꯍꯨꯝꯗ ꯂꯩꯔꯤꯕ ꯀꯅꯥꯒꯨꯝꯕ ꯑꯀꯟꯕ ꯑꯃꯠꯇꯅ ꯀꯛꯄ ꯉꯝꯂꯔꯣꯏꯗꯕ ꯂꯛꯈ ꯑꯗꯨ ꯁꯦꯝꯕꯤꯒꯅꯤ꯫ ꯗꯦꯕ꯫ ꯂꯛꯈ ꯑꯗꯨ ꯀꯛꯄ ꯉꯝꯕꯗꯨ ꯄꯥꯟꯗꯕ ꯑꯔꯖꯨꯟꯅꯤ ꯈꯪꯉꯨ ꯅꯤꯡꯊꯧꯔꯦꯜ꯫ ꯈꯦꯇ꯭ꯔꯤ ꯅꯤꯡꯊꯧ ꯑꯃꯠꯇꯅ ꯂꯤꯔꯤ ꯍꯥꯞꯇꯨꯅ ꯇꯦꯡꯒꯥ ꯊꯣꯡꯕ ꯉꯝꯂꯔꯣꯏꯗꯕ ꯁꯤꯕ ꯃꯍꯥꯗꯦꯕꯒꯤ ꯂꯤꯔꯨꯡ ꯇꯦꯟꯗꯣꯡ ꯑꯩꯅ ꯃꯤꯀꯨꯞꯇ ꯂꯧꯔꯨꯒꯅꯤ꯫ ꯑꯗꯨꯕꯨ ꯑꯍꯥꯟꯕꯗ ꯑꯗꯨꯒꯨꯝꯕ ꯂꯛꯈ ꯁ꯭ꯋꯌꯝꯕꯔ ꯇꯧꯒꯅꯤ ꯍꯥꯏꯅ ꯋꯥꯁꯛꯎ꯫ ꯍꯦ ꯗꯦꯕ, ꯅꯅꯥꯏꯅ ꯈꯦꯇ꯭ꯔꯤ ꯃꯆꯥꯒꯤ ꯍꯧꯅꯕ ꯅꯥꯀꯟꯗꯒꯤ ꯊꯥꯡ ꯁꯠꯇꯨꯅ ꯏꯌꯥꯗ ꯆꯤꯛꯂꯒ ꯅꯌꯥꯊꯪꯗ ꯋꯥꯁꯛꯆꯔꯤ꯫ ꯁꯩꯇ, ꯁꯩꯇꯅ ꯁꯥꯈꯤ꯫ ꯂꯈ ꯀꯛꯄ ꯉꯝꯕꯗ ꯏꯆꯥꯅꯨꯄꯤ ꯗ꯭ꯔꯧꯄꯗꯤ ꯊꯥꯖꯗꯨꯅ ꯂꯨꯍꯣꯡꯒꯅꯤ꯫ ꯔꯥꯖꯟ꯫ ꯃꯁꯤꯒꯤꯗꯃꯛ ꯑꯩꯒꯤ ꯂꯩꯔꯤꯕ ꯄꯨꯀꯩ ꯂꯪꯒꯩ ꯄꯨꯝꯅꯃꯛ ꯇꯨꯝꯂꯕꯁꯨ ꯄꯨꯛꯅꯤꯡꯗ ꯆꯤꯡꯅꯕ ꯂꯩꯔꯕ ꯅꯨꯃꯤꯠ ꯊꯥꯅ ꯂꯩꯔꯤ ꯃꯈꯩ ꯅꯣꯔꯣꯛꯇ ꯂꯩꯕ ꯑꯣꯏꯖꯒꯦ꯫ ꯅꯪꯒꯤ ꯋꯥꯁꯛ ꯇꯥꯕꯗ ꯄꯦꯜꯂꯦ꯫ ꯍꯧꯖꯤꯛꯇꯤ ꯅꯍꯥꯛ ꯗꯦꯕꯇꯥ ꯄꯨꯝꯅꯃꯛꯇꯒꯤ ꯊꯣꯏꯗꯣꯛꯅ ꯄꯤꯅ ꯍꯩꯕ ꯁꯤꯕ ꯃꯍꯥꯗꯦꯕ ꯙ꯭ꯌꯥꯟ ꯇꯧꯔꯣ꯫ ꯑꯩꯍꯥꯛ ꯌꯣꯒꯒꯤ ꯁꯛꯇꯤꯅ ꯍꯔ ꯄꯥꯔꯕꯇꯤ ꯑꯅꯤꯗꯒꯤ ꯂꯤꯔꯨꯡ ꯇꯦꯟ ꯂꯧꯔꯨꯔꯒꯦ꯫ ꯙ꯭ꯌꯥꯟ ꯇꯧꯔꯣ꯫ ꯑꯣꯝ ꯅꯃঃ ꯁꯤꯋꯥꯌ꯫ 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 ꯔꯥꯖꯟ, ꯅꯃꯤꯠ ꯄꯥꯡꯊꯣꯛꯎ꯫ ꯄꯟꯆꯥ ꯅꯤꯡꯊꯧ ꯎꯔꯕ꯭ꯔꯥ? ꯌꯦꯡꯉꯨ꯫ ꯍꯔ ꯒꯧꯔꯤꯅ ꯁ꯭ꯔꯤ ꯀ꯭ꯔꯤꯁꯅꯒꯤ ꯂꯤꯂꯥ ꯃꯄꯨꯡ ꯐꯥꯅꯅꯕ ꯁꯦꯝꯈ꯭ꯔꯕ, ꯀꯅꯥꯒꯨꯝꯕ ꯈꯦꯇ꯭ꯔꯤ ꯑꯃꯠꯇꯅ ꯂꯤꯔꯤ ꯍꯥꯞꯇꯨꯅ ꯇꯦꯡꯒꯥ ꯊꯣꯡꯕ ꯉꯝꯂꯔꯣꯏꯗꯕ ꯂꯤꯔꯨꯡꯒ ꯀꯣꯟꯅꯕ ꯇꯦꯟ ꯃꯉꯥ ꯄꯨꯖꯥ ꯇꯧꯗꯨꯅ ꯊꯝꯂꯣ꯫ ꯅꯌꯥꯊꯪ ꯃꯇꯨꯡ ꯏꯟꯅ ꯄꯨꯖꯥ ꯇꯧꯗꯨꯅ ꯊꯝꯖꯒꯅꯤ꯫ ꯐꯔꯦ꯫ ꯅꯨꯃꯤꯠ ꯈꯨꯗꯤꯡꯒꯤ ꯄꯨꯖꯥ ꯇꯧꯒꯅꯤ, ꯁ꯭ꯋꯌꯝꯕꯔ ꯅꯨꯃꯤꯠ ꯌꯧꯗ꯭ꯔꯤꯕ ꯐꯥꯎꯕ꯫ ꯍꯧꯖꯤꯛꯇꯤ ꯅꯤꯡꯊꯧꯔꯦꯟ, ꯔꯪꯒꯁꯊꯣꯟꯗ ꯂꯦꯡꯊꯣꯛꯂꯁꯤ꯫ ꯗꯦꯕ, ꯂꯈ ꯅꯤꯔꯄꯣꯟ ꯄꯨꯖꯥ ꯀꯠꯄꯤꯔꯒꯗ꯭ꯔꯥ ꯃꯨꯅꯤꯗꯦꯕ? ꯍꯧꯔꯒꯗꯕꯅꯤ, ꯊꯧꯔꯥꯡ ꯇꯧꯔꯣ꯫ ꯆꯠꯂꯁꯤ꯫ ꯑꯩ ꯅꯉꯣꯟꯗ ꯎꯍꯟꯒꯦ, ꯀꯅꯥꯃꯠꯇꯅ ꯁꯦꯝꯈꯤꯗ꯭ꯔꯤꯕ ꯂꯈꯒꯤ ꯃꯑꯣꯡ ꯑꯗꯨ꯫ ꯄ꯭ꯔꯤꯊꯤꯕꯤꯒꯤ ꯃꯐꯝ ꯄꯨꯝꯅꯃꯛꯇ ꯁꯦꯝꯅꯔꯤꯕ ꯂꯈ ꯈꯨꯗꯤꯡꯃꯛ ꯌꯣꯠꯀꯤ ꯌꯨꯝꯕꯤ ꯌꯨꯡꯂꯒ ꯂꯈ ꯁꯦꯝꯅꯕ ꯉꯥꯛꯇ꯫ ꯇꯥꯛꯄꯤꯌꯨ ꯃꯍꯥꯃꯨꯅꯤ, ꯀꯔꯝꯕ ꯃꯑꯣꯡꯗ ꯑꯩꯒꯤ ꯏꯆꯥꯅꯨꯄꯤ ꯗ꯭ꯔꯧꯄꯗꯤꯒꯤ ꯁ꯭ꯋꯌꯝꯕꯔ ꯂꯈ ꯁꯦꯝꯕꯤꯒꯅꯤ? ꯌꯦꯡꯉꯨ, ꯑꯩꯒꯤ ꯃꯟꯇ꯭ꯔꯒꯤ ꯁꯛꯇꯤꯅ ꯁꯦꯝꯂꯤꯕ ꯂꯈꯁꯦ꯫ ꯎꯖꯔꯦ ꯃꯨꯅꯤꯗꯦꯕ꯫ ꯄꯥꯟꯗꯕ ꯑꯔꯖꯨꯟ ꯅꯠꯇꯅ ꯀꯅꯥꯃꯠꯇꯅ ꯀꯛꯄ ꯉꯝꯗꯅꯕꯅꯤ꯫ ꯃꯨꯅꯤꯗꯦꯕ꯫ ꯎꯔꯕ꯭ꯔꯥ? ꯃꯨꯅꯤꯗꯦꯕ꯫ ꯃꯈꯣꯡ ꯌꯥꯎꯗꯅ ꯀ꯭ꯔꯣꯁ 5 ꯋꯥꯡꯅ ꯊꯝꯂꯤꯕꯁꯦ꯫ ꯑꯉꯛꯄꯅꯤ꯫ ꯁꯅꯥ ꯃꯆꯨ ꯃꯥꯟꯕ ꯉꯥꯁꯤ ꯎꯔꯦꯗꯅ? ꯃꯨꯅꯤꯗꯦꯕ꯫ ꯀ꯭ꯔꯣꯁ 2.5 ꯍꯟꯊꯔꯒ ꯇꯦꯟ ꯑꯃꯈꯛꯇ ꯂꯤꯈꯠꯄ ꯌꯥꯕ ꯃꯈꯨꯟ ꯑꯍꯣꯕ ꯑꯃꯒꯤ ꯃꯊꯛꯇ ꯔꯥꯙꯥ ꯆꯀ꯭ꯔ ꯑꯃ ꯉꯥꯗꯨꯒꯤ ꯃꯉꯛ ꯃꯄꯥꯗ ꯂꯩꯍꯟꯗꯨꯅ ꯊꯝꯂꯕꯅꯤ꯫ ꯍꯥꯏꯔꯤꯕ ꯄꯨꯝꯅꯃꯛ ꯃꯟꯇ꯭ꯔꯒꯤ ꯁꯛꯇꯤꯅ ꯂꯦꯡꯗꯅ ꯊꯝꯂꯤꯕꯅꯤ꯫ ꯎꯔꯕ꯭ꯔꯥ? ꯎꯖꯔꯦ ꯃꯨꯅꯤꯗꯦꯕ꯫ ꯆꯀ꯭ꯔ ꯑꯁꯤꯒꯤ ꯃꯈꯥꯗ ꯏꯁꯤꯡ ꯊꯟꯅ ꯌꯥꯎꯕ ꯄꯥꯇ꯭ꯔ ꯑꯃ ꯂꯩꯔꯤꯕꯁꯦ, ꯏꯁꯤꯡ ꯑꯁꯤꯗ ꯌꯦꯡꯂꯒ ꯅꯤꯁꯥꯟ ꯇꯧꯒꯗꯕꯅꯤ꯫ ꯑꯩꯅ ꯁꯦꯝꯂꯤꯕ ꯂꯛꯈ ꯑꯁꯦ ꯑꯔꯖꯨꯟ ꯅꯠꯇꯅ ꯀꯅꯥꯃꯠꯇꯅ ꯀꯛꯄ ꯉꯝꯂꯣꯏ꯫ ꯕ꯭ꯔꯥꯍꯃꯟꯁꯤꯡꯒꯤ, ꯅꯤꯡꯊꯧꯁꯤꯡꯒꯤ, ꯕꯩꯁ꯭ꯌ, ꯁꯨꯗ꯭ꯔ, ꯕꯔꯅ ꯃꯔꯤꯒꯤ ꯐꯝꯐꯝ ꯅꯤꯌꯣꯝ ꯆꯨꯝꯅ ꯁꯦꯝꯒꯅꯤ꯫ ꯍꯧꯖꯤꯛꯇꯤ ꯔꯥꯖꯟ, ꯑꯩꯍꯥꯛ ꯕꯗ꯭ꯔꯤꯀꯥꯁ꯭ꯔꯝ ꯌꯧꯔꯒꯦ꯫ ꯙꯅꯨꯔꯕꯤꯗ꯭ꯌꯥ ꯃꯇꯤꯛ ꯆꯥꯅ ꯍꯩꯔꯕꯗꯤ ꯕꯔꯅ ꯃꯔꯤꯃꯛ ꯂꯛꯈ ꯀꯛꯄ ꯌꯥꯒꯅꯤ ꯍꯥꯏꯅ ꯂꯥꯎꯊꯣꯛꯀꯗꯕꯅꯤ꯫ ꯂꯥꯛꯂꯤꯕ ꯃꯣꯙꯨ ꯄꯨꯔꯅꯤꯃꯥꯗ ꯅꯆꯥꯅꯨꯄꯤ ꯗ꯭ꯔꯧꯄꯗꯤ ꯁ꯭ꯋꯌꯝꯕꯔ ꯇꯧꯒꯅꯤ꯫ ꯃꯨꯅꯤꯗꯦꯕ꯫ ꯙꯔꯃꯗꯦꯕꯒꯤ ꯃꯥꯟꯇꯣꯞꯇ ꯈꯥꯔꯒ ꯂꯩꯔꯤꯕ ꯇꯤꯔꯊꯕꯥꯁꯤ ꯕ꯭ꯔꯥꯍꯃꯣꯟꯁꯤꯡ, ꯍꯥꯏ, ꯂꯣꯏꯅꯃꯛ ꯆꯠꯊꯣꯛꯈꯤꯕꯅꯔꯥ? ꯀꯅꯥ ꯑꯃꯠꯇ ꯂꯩꯕ ꯎꯗ꯭ꯔꯤꯕꯁꯤꯕꯣ? ꯑꯩꯍꯥꯛ ꯂꯩꯖꯩ꯫ ꯀꯔꯤ ꯇꯥꯛꯄꯤꯒꯗꯕ? ꯂꯦꯡꯁꯤꯟꯕꯤꯌꯨ ꯑꯁꯣꯟꯗ꯫ ꯚꯒꯋꯥꯟꯒꯤ ꯃꯟꯗꯤꯔ ꯑꯁꯤ ꯎꯕꯗ ꯑꯩꯍꯥꯛ ꯅꯣꯡꯃ ꯅꯤꯅꯤꯗꯪ ꯄꯣꯊꯥꯖꯒꯦ꯫ ꯀꯅꯥꯒꯤ ꯃꯟꯗꯤꯔꯅꯣ, ꯁꯦꯕꯥ ꯆꯠꯂꯤꯕꯅ ꯀꯅꯥꯅꯣ ꯍꯪꯖꯕꯗ, ꯂꯝ ꯑꯁꯤꯗꯒꯤ ꯑꯍꯜ ꯑꯃꯅ ꯇꯥꯛꯂꯛꯄꯅꯤ꯫ ꯙꯔꯃꯗꯦꯕꯒꯤ ꯃꯟꯗꯤꯔꯅꯤ꯫ ꯇꯤꯔꯊꯕꯥꯁꯤ ꯕ꯭ꯔꯥꯍꯃꯟ ꯃꯉꯥ ꯃꯃꯥꯒ ꯂꯣꯏꯅꯅ ꯃꯐꯝ ꯑꯁꯤꯗ ꯂꯩꯕꯅꯤ ꯇꯥꯛꯄꯤꯔꯛꯏ꯫ ꯃꯇꯝ ꯁꯥꯡꯅ ꯈꯣꯡꯅ ꯂꯥꯛꯄꯒꯤ ꯑꯋꯥꯕ ꯄꯣꯊꯥꯕ ꯑꯣꯏꯅ ꯅꯣꯡꯃ ꯅꯤꯅꯤ ꯕ꯭ꯔꯥꯍꯃꯟꯁꯤꯡꯒꯤ ꯅꯥꯛꯇ ꯂꯩꯖꯒꯦ ꯆꯪꯖꯔꯛꯄꯅꯤ꯫ ꯀꯌꯥꯗ ꯅꯨꯡꯉꯥꯏꯔꯕ! ꯑꯩꯈꯣꯏꯒꯤ ꯂꯥꯏꯕꯛ ꯐꯕꯅꯤ꯫ ꯑꯉꯝꯕ ꯁꯦꯕꯥ ꯂꯥꯡꯖꯒꯅꯤ꯫ ꯆꯥꯅ ꯊꯛꯅꯕꯗꯤ ꯏꯁꯇꯗꯦꯕꯗ ꯀꯠꯆꯔꯕ ꯁ꯭ꯔꯤ ꯚꯒꯋꯥꯟꯒꯤ ꯄ꯭ꯔꯁꯥꯗꯤ ꯑꯣꯏꯅ ꯐꯪꯕꯤꯌꯨ꯫ ꯑꯩꯒꯤ ꯏꯆꯥ ꯙꯔꯃꯗꯦꯕꯗ ꯕ꯭ꯔꯥꯍꯃꯟꯒꯤ ꯆꯥꯅ ꯊꯛꯅꯕ ꯄꯨꯝꯅꯃꯛ ꯁꯤꯟꯅꯖꯔꯒꯦ꯫ ꯄꯣꯊꯥꯅꯤꯡꯕ ꯃꯇꯝ ꯀꯌꯥ ꯅꯨꯡꯉꯥꯏꯅ ꯄꯣꯊꯥꯕꯤꯌꯨ, ꯕ꯭ꯔꯥꯍꯃꯟ꯫ ꯁ꯭ꯔꯤ ꯀ꯭ꯔꯤꯁꯅꯗ ꯀꯠꯆꯔꯕ ꯄ꯭ꯔꯁꯥꯗꯤ ꯐꯪꯕꯗꯤ ꯑꯩ ꯂꯥꯏꯕꯛ ꯐꯕꯅꯤ, ꯂꯥꯏꯕꯛ ꯐꯕꯅꯤ꯫ ꯌꯦꯡꯕꯤꯌꯨ, ꯂꯥꯛꯂꯤꯕ ꯑꯅꯤꯃꯛ ꯑꯩꯒꯤ ꯏꯆꯥ ꯉꯥꯛꯇꯅꯤ꯫ ꯃꯥꯡ ꯊꯥꯔꯛꯂꯤꯕ ꯑꯁꯤꯅ ꯑꯩꯒꯤ ꯏꯆꯥ ꯑꯍꯜꯅꯤ꯫ ꯑꯃꯁꯤꯅ ꯌꯥꯏꯃꯅꯤ꯫ ꯕ꯭ꯔꯥꯍꯃꯟ ꯈꯣꯏꯔꯝꯃꯨ, ꯏꯃꯥꯒꯤ ꯏꯕꯨꯡꯉꯣ ꯑꯅꯤꯃꯛ꯫ ꯈꯨꯔꯨꯝꯖꯔꯤ ꯕ꯭ꯔꯥꯍꯃꯟ꯫ ꯈꯨꯔꯨꯝꯖꯔꯤ ꯕ꯭ꯔꯥꯍꯃꯟ꯫ ꯋꯥꯔꯤ ꯉꯥꯏꯍꯥꯛ ꯁꯥꯟꯅꯔꯝꯃꯨ꯫ ꯑꯩꯍꯥꯛ ꯏꯆꯥ ꯙꯔꯃꯗꯦꯕꯗ ꯑꯣꯇꯤꯊꯤ ꯕ꯭ꯔꯥꯍꯃꯟꯒꯤ ꯆꯥꯅꯕ ꯊꯧꯔꯥꯡ ꯂꯥꯡꯂꯨꯒꯦ꯫ ꯃꯐꯝ ꯀꯗꯥꯏꯗꯒꯤ ꯂꯦꯡꯕꯤꯔꯛꯄꯅꯣ ꯕ꯭ꯔꯥꯍꯃꯟ? ꯑꯩꯍꯥꯛ ꯇꯤꯔꯊ ꯀꯣꯏꯔꯛꯄ ꯕ꯭ꯔꯥꯍꯃꯟꯅꯤ꯫ ꯆꯍꯤ 12ꯅꯤ ꯑꯩꯅ ꯀꯣꯏꯅ ꯆꯠꯂꯛꯂꯤꯕ꯫ ꯇꯥꯕꯗ ꯌꯥꯝꯅ ꯅꯨꯡꯉꯥꯏꯖꯩ꯫ ꯑꯩꯈꯣꯏꯗꯤ ꯃꯇꯝ ꯈꯔ ꯃꯐꯝ ꯑꯁꯤꯗ ꯄꯟꯗꯨꯅ ꯂꯩꯕꯅ ꯑꯇꯣꯞꯄ ꯗꯦꯁ ꯀꯌꯥꯒꯤ ꯄꯥꯎ ꯇꯥꯕ ꯐꯪꯖꯗ꯭ꯔꯤ꯫ ꯀꯔꯝ ꯀꯔꯝꯕ ꯗꯦꯁꯁꯤꯡꯗ ꯀꯔꯤ ꯀꯔꯤ ꯎꯕꯤꯔꯛꯄ, ꯀꯔꯝꯕ ꯅꯨꯡꯉꯥꯏꯕ ꯄꯥꯎ ꯇꯥꯕꯤꯔꯛꯄ ꯑꯃꯠꯇ ꯆꯤꯠꯊꯗꯅ ꯇꯝꯕꯤꯌꯨ꯫ ꯇꯥꯎ, ꯑꯩꯅ ꯆꯍꯤ ꯀꯌꯥ ꯀꯣꯏꯔꯛꯄꯁꯤꯗ ꯊꯦꯡꯅꯔꯛꯄ ꯑꯃꯅ, ꯍꯣꯁꯇꯤꯅꯥꯒꯤ ꯃꯤꯇꯥꯡꯕ ꯅꯤꯡꯊꯧ ꯙ꯭ꯔꯤꯇꯔꯥꯁꯇ꯭ꯔꯅ ꯃꯆꯥ ꯗꯨꯔꯖꯣꯙꯟꯒ ꯇꯥꯟꯅꯔꯒ ꯁꯥꯒꯤ ꯀꯣꯅꯨꯡ ꯑꯃ ꯁꯦꯝꯗꯨꯅ ꯂꯩꯍꯜꯂꯒ ꯄꯥꯟꯗꯣꯞ ꯃꯃꯥ ꯃꯆꯥ ꯇꯔꯨꯛꯃꯛꯄꯨ ꯃꯩ ꯊꯥꯗꯣꯛꯇꯨꯅ ꯍꯥꯠꯈ꯭ꯔꯦ ꯍꯥꯏꯕ ꯄꯥꯎ ꯑꯃ ꯇꯥꯔꯛꯏ꯫ ꯃꯊꯪ ꯃꯊꯪ ꯇꯤꯔꯊ ꯁ꯭ꯅꯥꯟ ꯇꯧꯔꯒ ꯂꯥꯛꯄꯅ ꯄꯟꯆꯥꯟꯗ ꯗ꯭ꯔꯨꯄꯗ ꯅꯤꯡꯊꯧꯅ ꯑꯁꯇ꯭ꯔꯒꯨꯔꯨ ꯗ꯭ꯔꯣꯟ ꯍꯥꯠꯅꯅꯕ ꯖꯩꯒ ꯇꯧꯕꯗ ꯃꯆꯥ ꯅꯨꯄꯥ ꯅꯨꯄꯤ ꯐꯪꯉꯤ꯫ ꯅꯨꯄꯥꯗꯨꯒꯤ ꯃꯃꯤꯡꯅ ꯙ꯭ꯔꯤꯁꯇꯗꯨꯝꯅ, ꯅꯨꯄꯤꯗꯨꯅ ꯗ꯭ꯔꯧꯄꯗꯤ ꯀꯧꯏ꯫ ꯃꯆꯥ ꯅꯨꯄꯤ ꯗ꯭ꯔꯧꯄꯗꯤꯕꯨ ꯃꯁꯥꯃꯛꯄꯨ ꯐꯥꯗꯨꯅ ꯄꯨꯔꯒ ꯗ꯭ꯔꯣꯟꯗ ꯗꯈꯤꯅꯥ ꯑꯣꯏꯅ ꯀꯠꯆꯈꯤꯕ ꯄꯥꯟꯗꯣꯞꯀꯤ ꯑꯔꯖꯨꯟꯕꯨ ꯃꯃꯥꯛ ꯑꯣꯏꯒꯦ ꯈꯟꯖꯅ ꯁꯪꯀꯜꯄ ꯇꯧꯗꯨꯅ ꯖꯩꯒ ꯇꯧꯈꯤꯕꯅꯤ ꯗ꯭ꯔꯨꯄꯗ ꯅꯤꯡꯊꯧꯅ꯫ ꯑꯗꯨꯕꯨ ꯃꯆꯥ ꯐꯪꯖꯕ ꯆꯍꯤ 2 ꯁꯨꯔꯛꯄꯗ ꯕꯥꯔꯅꯥꯕꯥꯠꯇ ꯆꯥꯒꯤ ꯌꯨꯝ ꯃꯩ ꯆꯥꯛꯇꯨꯅ ꯁꯤꯈ꯭ꯔꯦ ꯇꯥꯕꯗꯒꯤ ꯃꯍꯥꯛꯀꯤ ꯅꯤꯡꯖꯕ ꯄꯨꯝꯅꯃꯛ ꯑꯗꯨ ꯀꯥꯏꯈ꯭ꯔꯦ꯫ ꯑꯗꯨꯕꯨ ꯚꯒꯋꯥꯟꯒꯤ ꯀ꯭ꯔꯤꯄꯥꯅ ꯄꯥꯟꯗꯣꯞ ꯁꯤꯗ꯭ꯔꯤ, ꯒ꯭ꯔꯍ ꯗꯁꯥꯒꯤ ꯃꯇꯨꯡ ꯏꯟꯅ ꯂꯣꯠꯇꯨꯅ ꯂꯩꯕꯅꯤ ꯍꯥꯏꯅ ꯑꯀꯥꯁꯕꯥꯅꯤ ꯇꯧꯔꯛꯈꯤ꯫ ꯇꯨꯡꯗ ꯗ꯭ꯔꯨꯄꯗ ꯅꯤꯡꯊꯧꯅ ꯄꯥꯟꯗꯣꯞꯀꯤ ꯃꯇꯦꯡ ꯑꯁꯤ ꯄꯥꯡꯒꯦ ꯍꯥꯏꯗꯨꯅ ꯆꯍꯤ 12ꯁꯦ ꯄꯥꯟꯗꯣꯞꯄꯨ ꯊꯤꯕꯅꯤ꯫ ꯊꯤꯕ ꯐꯪꯗ꯭ꯔꯗꯨꯅ ꯍꯟꯗꯛ ꯃꯍꯥꯛꯀꯤ ꯃꯆꯥꯅꯨꯄꯤ ꯗ꯭ꯔꯧꯄꯗꯤꯒꯤ ꯁ꯭ꯋꯌꯝꯕꯔ ꯑꯁꯦ ꯃꯨꯅꯤꯁꯤꯡꯒꯤ ꯄꯥꯎꯇꯥꯛ ꯃꯇꯨꯡ ꯏꯟꯅ ꯄꯥꯟꯗꯣꯞ ꯂꯩꯔꯤ ꯅꯠꯇ꯭ꯔꯒ ꯁꯤꯈ꯭ꯔꯦ ꯈꯪꯅꯅꯕꯒꯤ ꯇꯧꯒꯗꯧꯔꯤꯕ ꯁ꯭ꯋꯌꯝꯕꯔꯅꯤ꯫ ꯕ꯭ꯔꯥꯍꯃꯟꯒꯤ ꯃꯐꯝꯗꯒꯤ ꯅꯨꯡꯉꯥꯏꯔꯕ ꯄꯥꯎ ꯀꯌꯥ ꯇꯥꯕ ꯐꯪꯖꯔꯦ꯫ ꯕ꯭ꯔꯥꯍꯃꯟꯒꯤ ꯃꯤꯡꯗꯤ ꯀꯔꯤ ꯀꯧꯕꯤꯕ? ꯑꯩꯒꯤ ꯃꯤꯡꯗꯤ ꯁꯨꯗꯦꯕ ꯀꯧꯏ꯫ ꯏꯕꯨꯡꯉꯣ, ꯏꯃꯥꯒ ꯂꯣꯏꯅꯅ ꯃꯐꯝ ꯑꯁꯤꯗ ꯂꯩꯔꯛꯄꯗꯤ ꯆꯍꯤ ꯀꯌꯥ ꯁꯨꯔꯦ? ꯃꯐꯝ ꯑꯁꯤꯗ ꯂꯩꯔꯛꯄ ꯆꯍꯤ 1 ꯍꯦꯜꯂꯛꯂꯦ꯫ ꯌꯥꯗꯦ, ꯌꯥꯗꯦ, ꯌꯥꯗꯦ꯫ ꯇꯤꯔꯊꯕꯥꯁꯤꯁꯤꯡꯅ ꯃꯐꯝ ꯑꯃꯗ ꯆꯍꯤ 1ꯗꯒꯤ ꯍꯦꯟꯅ ꯂꯩꯕ ꯈꯛ ꯌꯥꯗꯦꯀꯣ꯫ ꯁꯥꯁꯇ꯭ꯔꯅ ꯍꯥꯏꯕꯅꯤ꯫ ꯍꯦꯟꯊꯔꯕꯗꯤ ꯑꯀꯥꯏꯕ ꯀꯌꯥ ꯂꯥꯛꯀꯅꯤ꯫ ꯅꯈꯣꯏ ꯃꯐꯝ ꯑꯁꯦ ꯊꯥꯗꯣꯛꯄ ꯇꯥꯕꯅꯤ꯫ ꯕ꯭ꯔꯥꯍꯃꯟ꯫ ꯀꯥꯟꯅꯗꯦ, ꯄꯪꯒꯅꯨ꯫ ꯃꯣꯙꯨ ꯄꯨꯔꯅꯤꯃꯥꯗ ꯄꯥꯟꯆꯥꯂꯤꯅꯤ ꯗ꯭ꯔꯧꯄꯗꯤꯒꯤ ꯁꯌꯝꯕꯣꯔ ꯇꯧꯒꯗꯧꯔꯤꯕꯅꯤ꯫ ꯕ꯭ꯔꯥꯍꯃꯟ ꯑꯩꯈꯣꯏꯒꯤꯗꯤ ꯗꯥꯟ ꯂꯧꯕ ꯍꯥꯏꯕꯁꯦ ꯂꯥꯏ ꯌꯦꯛꯄ ꯌꯥꯗꯦꯅꯦ꯫ ꯑꯩꯍꯥꯛ ꯇꯤꯔꯊ ꯀꯌꯥ ꯁ꯭ꯅꯥꯟ ꯇꯧꯔꯒ ꯁꯌꯝꯕꯣꯔꯒꯤ ꯗꯥꯟ ꯂꯧꯕ ꯄꯟꯆꯥꯟ ꯌꯧꯔꯛꯀꯅꯤ꯫ ꯑꯩ ꯉꯁꯤ ꯑꯍꯤꯡ ꯑꯁꯤꯃꯛ ꯄꯜꯂꯒ ꯅꯣꯡꯉꯥꯜꯂꯛꯄꯗ ꯖꯇ꯭ꯔꯥ ꯇꯧꯈ꯭ꯔꯒꯦ꯫ ꯏꯃꯥ ꯏꯕꯦꯝꯃꯒ ꯂꯣꯏꯅꯅ ꯏꯅꯥꯎꯁꯤꯡ ꯄꯨꯝꯅꯃꯛ ꯄꯨꯔꯒ ꯗꯥꯟ ꯂꯧꯕꯅꯦ ꯂꯥꯛꯎ꯫ ꯗꯥꯟ ꯂꯧꯐꯝꯗ ꯑꯃꯨꯛ ꯎꯅꯁꯤ, ꯅꯈꯣꯏ ꯑꯩꯈꯣꯏ ꯄꯨꯟꯅ ꯂꯩꯃꯤꯟꯅꯁꯤ꯫ ꯕ꯭ꯔꯥꯍꯃꯟ, ꯇꯥꯛꯄꯤꯕ ꯃꯇꯨꯡ ꯏꯟꯅ ꯏꯃꯥ, ꯏꯅꯥꯎ ꯃꯔꯤꯒ ꯂꯣꯏꯅꯅ ꯁꯌꯝꯕꯔꯗ ꯗꯥꯟ ꯂꯧꯕ ꯂꯥꯛꯆꯒꯅꯤ꯫ ꯕ꯭ꯔꯥꯍꯃꯟ, ꯂꯦꯡꯂꯁꯤ ꯚꯣꯖꯣꯟ ꯁꯪꯗ꯫ ꯑꯩꯒꯤ ꯏꯆꯥ ꯙꯔꯃꯗꯦꯕꯅ ꯏꯁꯇꯗꯦꯕꯒꯤ ꯄꯨꯖꯥ ꯂꯣꯏꯔꯦ, ꯂꯨꯛ ꯀꯠꯈ꯭ꯔꯦ꯫ ꯄ꯭ꯔꯁꯥꯗꯤ ꯐꯪꯕꯤꯅꯕ ꯂꯦꯡꯂꯁꯤ꯫ ꯂꯦꯡꯂꯁꯤ ꯕ꯭ꯔꯥꯍꯃꯟ꯫ ꯂꯦꯡꯕꯤꯔꯛꯂꯣ꯫ ꯏꯊꯟꯇ ꯃꯌꯥꯝꯗꯤ ꯄ꯭ꯔꯁꯥꯗꯤꯁꯤ ꯐꯪꯂꯔꯣꯏꯗ꯭ꯔꯅꯦ? ꯑꯩꯈꯣꯏꯒꯤꯗꯤ ꯑꯁꯤꯗ ꯍꯥꯟꯅꯅ ꯊꯧꯔꯥꯡ ꯂꯣꯏꯖꯔꯦ꯫ ꯌꯥꯝꯅ ꯅꯨꯡꯉꯥꯏꯔꯦ, ꯌꯥꯝꯅ ꯅꯨꯡꯉꯥꯏꯔꯦ꯫ ꯂꯦꯡꯕꯤꯔꯁꯤ ꯕ꯭ꯔꯥꯍꯃꯟ꯫ ꯁꯟꯙ꯭ꯌꯥꯒꯤ ꯅꯥꯝ ꯉꯥꯏꯍꯥꯛ ꯁꯣꯜꯂꯒꯅꯦ, ꯋꯥꯔꯤ ꯀꯌꯥ ꯃꯊꯪ ꯃꯊꯪ ꯑꯣꯏꯅ ꯂꯤꯒꯦ ꯏꯅꯥꯎꯁꯤꯡꯗ꯫ ꯏꯁ, ꯑꯪꯒꯄꯔꯅ ꯑꯩꯅ ꯑꯍꯤꯡꯗ ꯅꯨꯄꯤꯁꯤꯡꯒ ꯂꯣꯏꯅꯅ ꯏꯅꯤꯡꯇꯝꯅ ꯁꯥꯟꯅꯔꯤꯕ ꯃꯐꯝ ꯑꯁꯤꯗ ꯑꯩꯒꯤ ꯅꯨꯡꯉꯥꯏꯕ ꯄꯨꯝꯅꯃꯛ ꯃꯥꯡꯍꯟꯒꯗꯕꯒꯤ ꯑꯩꯒꯤ ꯁꯥꯟꯅꯐꯝ ꯑꯁꯤꯗ ꯃꯈꯨꯠꯇ ꯃꯩꯔꯥ ꯄꯥꯏꯗꯨꯅ ꯆꯪꯂꯛꯂꯤꯕ ꯃꯈꯣꯏ ꯇꯔꯨꯛꯃꯛ, ꯃꯊ꯭ꯋꯥꯏ ꯂꯧꯔꯒꯦ꯫ ꯊꯧꯔꯕ ꯑꯩꯒꯤ ꯇꯦꯟꯁꯤꯡ ꯑꯁꯤꯅ ꯅꯊ꯭ꯋꯥꯏ ꯂꯧꯔꯒꯦ, ꯐꯠꯇꯕꯁꯤꯡ! ꯄꯥꯄꯤ ꯀꯅꯥꯅꯅꯣ ꯆꯨꯝꯅ ꯂꯝꯕꯤ ꯆꯠꯆꯕ ꯑꯩꯈꯣꯏꯗ ꯇꯦꯟꯅ ꯇꯝꯂꯛꯂꯤꯕ? ꯈꯪꯒꯅꯤ꯫ ꯄꯥꯄꯤ, ꯒꯨꯔꯨ ꯗ꯭ꯔꯣꯅ ꯇꯝꯕꯤꯕ ꯕ꯭ꯌꯥꯄꯛ ꯃꯟꯇ꯭ꯔꯒꯤ ꯁꯛꯇꯤꯅ ꯒꯟꯙꯔꯕꯒꯤ ꯇꯦꯟ ꯑꯁꯤ ꯀꯛꯊꯠꯂꯒ ꯃꯊ꯭ꯋꯥꯏ ꯂꯧꯔꯒꯦ꯫ ꯖꯥꯏ ꯀ꯭ꯔꯤꯁꯅ! ꯄꯥꯄꯤ, ꯍꯟꯅ ꯍꯟꯅ ꯑꯔꯦꯞꯄ ꯂꯩꯇꯅ ꯇꯦꯟ ꯀꯥꯞꯁꯤꯜꯂꯛꯂꯤ꯫ ꯑꯩ ꯈꯪꯒꯅꯤ꯫ ꯁꯞꯇꯒꯤꯔꯤ ꯃꯟꯇ꯭ꯔꯒꯤ ꯈꯨꯠꯂꯥꯏꯅ ꯃꯊ꯭ꯋꯥꯏ ꯂꯧꯔꯒꯦ꯫ ꯖꯥꯏ ꯀ꯭ꯔꯤꯁꯅ! ꯈꯪꯂꯕ꯭ꯔꯥ? ꯃꯔꯥꯜ ꯂꯩꯇꯕ ꯆꯨꯝꯅ ꯂꯝꯕꯤ ꯆꯠꯆꯕ ꯑꯩꯈꯣꯏꯗ ꯇꯦꯟ ꯀꯥꯞꯂꯛꯂꯤꯕ ꯅꯍꯥꯛ ꯀꯅꯥꯅꯣ? ꯑꯩꯍꯥꯛꯅꯤ ꯑꯪꯒꯄꯔꯅ, ꯒꯟꯙꯔꯕꯒꯤ ꯅꯤꯡꯊꯧ꯫ ꯅꯨꯄꯤꯁꯤꯡꯒ ꯂꯣꯏꯅꯅ ꯑꯩꯒꯤ ꯁꯥꯟꯅꯐꯝ ꯑꯁꯤꯗ ꯀꯔꯤꯒꯤꯗꯃꯛꯇ ꯑꯍꯤꯡ ꯑꯁꯤꯗ ꯂꯥꯛꯂꯤ? ꯑꯍꯤꯡꯒꯤ ꯃꯇꯝꯗꯗꯤ ꯑꯩꯕꯨ ꯉꯝꯕꯤꯅꯕ ꯀꯅꯥ ꯂꯩꯇꯕꯅꯤ, ꯗꯦꯕꯇꯥ ꯐꯥꯎꯕꯅ꯫ ꯁ꯭ꯔꯤ ꯀ꯭ꯔꯤꯁꯅꯒꯤ ꯀ꯭ꯔꯤꯄꯥ ꯂꯩꯕꯅ ꯉꯁꯤ ꯑꯪꯒꯄꯔꯅ ꯑꯩꯍꯥꯛ ꯅꯈꯨꯠꯇ ꯃꯥꯏꯊꯤꯔꯦ꯫ ꯑꯩꯒꯤ ꯊꯋꯥꯏ ꯀꯜꯂꯨ꯫ ꯑꯩꯁꯨ ꯈꯟꯕꯅꯤ, ꯂꯝꯆꯠ ꯅꯥꯏꯗꯕ ꯒꯟꯙꯔꯕ ꯑꯣꯏꯒꯅꯤ ꯍꯥꯏꯅ꯫ ꯉꯁꯤ ꯅꯪꯒꯤ ꯑꯔꯣꯏꯕ ꯅꯨꯃꯤꯠ ꯂꯥꯛꯂꯦ꯫ ꯅꯪꯅ ꯁꯣꯟꯒꯗꯕ ꯂꯥꯏ ꯁꯣꯟꯖꯔꯣ, ꯄꯥꯄꯤ꯫ ꯏꯃꯥꯒꯤ ꯙꯅꯟꯖꯣꯏ, ꯏꯃꯥꯒꯤ ꯏꯕꯨꯡꯉꯣ, ꯒꯟꯙꯔꯕ ꯅꯤꯡꯊꯧꯒꯤ ꯃꯊ꯭ꯋꯥꯏ ꯀꯜꯂꯨ, ꯄꯥꯏꯔꯤꯕ ꯃꯁꯝ ꯊꯥꯗꯣꯛꯎ, ꯏꯃꯥꯒꯤ ꯏꯕꯨꯡꯉꯣ꯫ ꯏꯃꯥꯒꯤ ꯌꯥꯊꯪꯅꯤ꯫ ꯅꯪꯒꯤ ꯅꯊ꯭ꯋꯥꯏ ꯏꯃꯥꯅ ꯀꯟꯕꯤꯔꯦ꯫ ꯒꯟꯙꯔꯕ ꯅꯤꯡꯊꯧ, ꯑꯩꯒꯤ ꯍꯟꯕꯤꯔꯣ꯫ ꯑꯩꯒꯤ ꯊꯋꯥꯏ ꯀꯟꯕꯤꯕꯒꯤ ꯑꯩꯅꯁꯨ ꯑꯩꯅ ꯉꯝꯕ ꯃꯇꯦꯡ ꯄꯥꯡꯖꯒꯅꯤ꯫ ꯑꯩꯍꯥꯛ ꯄꯨꯝꯅꯃꯛ ꯈꯪꯂꯦ꯫ ꯃꯍꯥꯁꯇꯤ ꯀꯨꯟꯇꯤ ꯗꯦꯕꯤ, ꯅꯈꯣꯏꯅ ꯋꯥꯔꯤꯕꯒꯤ ꯃꯔꯝ ꯍꯥꯏꯖꯒꯦ, ꯃꯨꯟꯅ ꯇꯥꯕꯤꯌꯨ꯫ ꯄꯨꯔꯣꯍꯤꯠ ꯂꯩꯇꯕꯅ ꯄꯥꯟꯗꯣꯞꯅ ꯋꯥꯕꯅꯤ꯫ ꯃꯇꯤꯛ ꯆꯥꯕ ꯄꯨꯔꯣꯍꯤꯠ ꯑꯃ ꯂꯩꯔꯕꯗꯤ ꯊꯕꯛ ꯈꯨꯗꯤꯡꯃꯛ ꯄꯥꯡꯊꯣꯛꯄ ꯉꯝꯒꯅꯤ꯫ ꯑꯗꯨꯒꯤꯁꯨ ꯃꯊꯛꯇ ꯑꯩꯒꯤ ꯅꯣꯡꯃꯗ ꯕ꯭ꯔꯍꯃꯟꯗ ꯀꯣꯏꯕ ꯉꯝꯕ ꯁꯒꯣꯜ 200 ꯂꯩꯖꯩ꯫ ꯁꯒꯣꯜ ꯄꯨꯝꯅꯃꯛ ꯙꯔꯃ ꯌꯨꯙꯤꯁꯊꯤꯔ ꯅꯉꯣꯟꯗ ꯀꯠꯆꯔꯕꯅꯤ꯫ ꯑꯗꯨꯒ ꯙꯅꯟꯖꯣꯏ ꯑꯔꯖꯨꯟ, ꯅꯉꯣꯟꯗ ꯃꯤꯑꯣꯏꯕꯅ ꯐꯪꯕ ꯉꯝꯗ꯭ꯔꯕ ꯗꯦꯕ ꯆꯛꯈ꯭ꯌꯨ ꯕꯤꯗ꯭ꯌꯥ ꯄꯤꯖꯒꯦ, ꯂꯧꯕꯤꯌꯨ꯫ ꯇꯥꯕꯤꯌꯨ ꯒꯟꯙꯔꯕ ꯅꯤꯡꯊꯧ, ꯍꯟꯗꯛꯀꯤ ꯈꯣꯡꯐꯝ ꯑꯁꯤꯗ ꯑꯩꯍꯥꯛꯅ ꯃꯟꯇ꯭ꯔ ꯕꯤꯗ꯭ꯌꯥ ꯂꯧꯔꯕꯗꯤ ꯈꯦꯇ꯭ꯔꯤꯒꯤ ꯒꯨꯟ ꯃꯌꯦꯡ ꯇꯥꯒꯅꯤ꯫ ꯃꯇꯨꯡꯗ ꯂꯧꯖꯔꯒꯦ꯫ ꯃꯇꯝ ꯆꯥꯕꯗ ꯁꯒꯣꯜꯁꯤꯡ ꯑꯗꯨ ꯂꯧꯖꯒꯦ꯫ ꯍꯧꯖꯤꯛ ꯑꯩꯅ ꯄꯥꯝꯖꯔꯤꯕꯗꯤ ꯕꯁꯤꯁꯇꯒ ꯃꯥꯟꯅꯕ ꯕ꯭ꯔꯥꯍꯃꯟ ꯃꯐꯝ ꯀꯗꯥꯏꯗ ꯂꯩꯕꯒꯦ ꯇꯥꯛꯄꯤꯌꯨ꯫ ꯑꯗꯨꯒꯨꯝꯕ ꯕ꯭ꯔꯥꯍꯃꯟ ꯑꯗꯨꯗ ꯄꯥꯟꯗꯣꯞꯀꯤ ꯄꯨꯔꯣꯍꯤꯠ ꯕꯣꯔꯤꯖꯒꯦ꯫ ꯇꯥꯕꯤꯌꯨ ꯀꯨꯟꯇꯤ ꯗꯦꯕꯤ, ꯇꯥꯕꯤꯌꯨ ꯄꯥꯟꯗꯣꯞ ꯃꯉꯥꯃꯛ꯫ ꯕꯁꯤꯁꯇꯒꯤ ꯃꯒꯨꯟ ꯀꯌꯥꯝ ꯂꯩꯕ ꯍꯥꯟꯅ ꯍꯥꯏꯖꯒꯦ꯫ ꯇꯥꯛꯄꯤꯌꯨ꯫ ꯑꯊꯣꯏꯕ ꯃꯨꯅꯤ ꯕꯁꯤꯁꯇꯗꯤ ꯂꯣꯚ, ꯃꯣꯍ, ꯀꯥꯝ, ꯀ꯭ꯔꯣꯙ, ꯈꯨꯠ, ꯄꯤꯄꯥꯁ, ꯁꯌꯔꯤꯄꯨ, ꯖꯤꯕꯒꯤ ꯌꯦꯛꯅꯕ ꯇꯔꯨꯛ ꯑꯁꯤꯕꯨ ꯈꯨꯗꯨꯝ ꯆꯟꯕ ꯉꯝꯕꯅꯤ꯫ ꯀꯥꯔꯜ ꯃꯥꯔꯛꯁ ꯄꯥꯗ ꯍꯥꯛꯇꯛꯇ ꯏꯛꯈ꯭ꯋꯥꯀꯨ ꯕꯪꯁꯒꯤ ꯙꯥꯔꯥ ꯃꯨꯠꯂꯒꯗꯕꯗ ꯃꯥꯅ ꯕꯪꯁ ꯔꯛꯈ ꯇꯧꯕꯤꯈꯤ꯫ ꯃꯍꯥꯛꯀꯤ ꯇꯄꯁ꯭ꯌꯥꯅ ꯈꯦꯇ꯭ꯔꯤꯅ ꯕ꯭ꯔꯥꯍꯃꯟ ꯑꯣꯏꯈꯤꯕ, ꯁꯥꯎꯒꯜꯂꯕ ꯕꯤꯁ꯭ꯋꯥꯃꯤꯇ꯭ꯔꯅ ꯕꯁꯤꯁꯇꯒꯤ ꯃꯆꯥ 100 ꯍꯤꯡꯆꯥꯕꯗ ꯄꯤꯖꯊꯣꯛꯈꯤꯕꯕꯨ ꯁꯥꯎꯗꯕ ꯉꯝꯃꯤꯗꯣ꯫ ꯇꯥꯞꯇꯤꯒꯤ ꯒꯔꯚꯗ ꯀꯨꯔꯨ ꯄꯣꯛꯏ꯫ ꯇꯥꯞꯇꯤ ꯍꯥꯏꯕꯁꯤ ꯅꯨꯃꯤꯠꯀꯤ ꯃꯆꯥꯅꯨꯄꯤꯅꯤ꯫ ꯁꯣꯝꯕꯣꯔ ꯅꯤꯡꯊꯧꯅ ꯍꯣꯁꯇꯤꯅꯥꯒꯤ ꯄꯥꯇꯦꯁꯣꯔꯤ ꯑꯣꯏꯕꯤꯌꯨ ꯍꯥꯏꯖꯔꯨꯕꯗ, ꯑꯩꯗꯤ ꯅꯨꯃꯤꯠꯀꯤ ꯃꯆꯥꯅꯨꯄꯤꯅꯤ, ꯑꯩꯕꯨ ꯐꯪꯒꯦ ꯍꯥꯏꯔꯕꯗꯤ ꯅꯨꯃꯤꯠꯄꯨ ꯄꯨꯖꯥ ꯀꯠꯆꯧ ꯍꯥꯏꯔꯝꯂꯒ ꯃꯥꯡꯊꯣꯛꯈ꯭ꯔꯦ꯫ ꯁꯣꯝꯕꯣꯔꯒꯤ ꯑꯅꯤꯡꯕ ꯊꯨꯡꯍꯜꯂꯒꯦ ꯍꯥꯏꯅ ꯕꯁꯤꯁꯇ ꯗꯦꯕꯅ ꯅꯨꯃꯤꯠꯇ ꯆꯠꯂꯒ ꯍꯥꯏꯖꯔꯨꯕꯗ, ꯁꯨꯔꯖ ꯗꯦꯕꯅ ꯃꯆꯥꯅꯨꯄꯤꯕꯨ ꯕꯁꯤꯁꯇꯒꯤ ꯃꯐꯝꯗ ꯁꯤꯟꯅꯔꯛꯇꯨꯅ ꯁꯣꯝꯕꯣꯔ ꯅꯤꯡꯊꯧꯒꯤ ꯔꯥꯅꯤ ꯍꯥꯞꯄ ꯉꯝꯃꯤ ꯕꯁꯤꯁꯇ ꯗꯦꯕꯗꯤ꯫ ꯒꯟꯙꯔꯕꯒꯤ ꯅꯤꯡꯊꯧ, ꯆꯥꯟꯕꯤꯗꯨꯅ ꯄꯨꯝꯅꯃꯛ ꯇꯥꯛꯄꯤꯌꯨ꯫ ꯇꯥꯎ ꯙꯔꯃ, ꯕꯁꯤꯁꯇꯒ ꯃꯒꯨꯟ ꯃꯥꯟꯅꯕ ꯕ꯭ꯔꯥꯍꯃꯟꯗꯤ ꯗꯦꯕꯣꯜ ꯃꯨꯅꯤ, ꯑꯃꯅ ꯙꯧꯃꯥ ꯃꯨꯅꯤꯅꯤ꯫ ꯃꯈꯣꯏ ꯎꯠꯀꯠꯆꯛ ꯇꯤꯔꯊꯒꯤ ꯈꯣꯡꯕꯥꯟꯗ ꯂꯩꯕꯅꯤ꯫ ꯙꯧꯃꯥꯕꯨ ꯄꯥꯟꯗꯣꯞ ꯅꯈꯣꯏꯒꯤ ꯄꯨꯔꯣꯍꯤꯠ ꯍꯥꯞꯄꯨ, ꯊꯕꯛ ꯈꯨꯗꯤꯡꯃꯛ ꯃꯪꯒꯣꯜ ꯑꯣꯏꯒꯅꯤ꯫ ꯃꯃꯥ ꯏꯕꯦꯝꯃ ꯀꯨꯟꯇꯤꯒ ꯂꯣꯏꯅꯅ ꯃꯇꯝ ꯑꯁꯤꯃꯛꯇꯗ ꯎꯠꯀꯠꯆꯛ ꯇꯤꯔꯊ ꯄꯥꯡꯕꯤꯔꯣ꯫ ꯑꯩꯁꯨ ꯍꯟꯖꯔꯒꯦ꯫ ꯃꯇꯝ ꯆꯥꯕꯗ ꯅꯤꯡꯁꯤꯡꯕꯤꯔꯛꯎ, ꯑꯉꯝꯕ ꯎꯄꯥꯏ ꯇꯧꯖꯒꯅꯤ꯫ ꯄꯨꯝꯅꯃꯛꯀꯤ ꯃꯄꯥ ꯑꯣꯏꯕ ꯅꯉꯣꯟꯗꯒꯤ ꯍꯟꯕ ꯀꯅꯥ ꯂꯩꯇ꯭ꯔꯣ? ꯁ꯭ꯔꯤ ꯒꯣꯕꯤꯟꯗꯒꯤ ꯐꯪꯉꯝꯗ꯭ꯔꯕ ꯁ꯭ꯔꯤ ꯆꯔꯣꯟ ꯑꯅꯤꯕꯨ ꯅꯅꯥꯏ ꯙꯧꯃꯥꯒꯤ ꯀꯣꯛꯊꯛꯇ ꯊꯥꯡꯒꯠꯆꯔꯤ꯫ ꯅꯃꯣ ꯕ꯭ꯔꯍ꯭ꯃଣ୍ꯌ ꯗꯦꯋꯥꯌꯣ, ꯒꯣ ꯕ꯭ꯔꯥꯍꯃꯅ ꯍꯤꯇꯥꯌ ꯆ, ꯖꯒꯠ ꯍꯤꯇꯥꯌꯣ, ꯀ꯭ꯔꯤꯁꯅꯥꯌꯣ, ꯒꯣꯕꯤꯟꯗꯥꯌꯣ ꯅꯃꯣ ꯅꯃꯣ꯫ ꯅꯃꯣ ꯅꯃꯣ꯫ ꯕꯁꯤꯁꯇ ꯗꯦꯕꯒ ꯈꯦꯟꯅꯕ ꯂꯩꯇ꯭ꯔꯕ ꯑꯊꯣꯏꯕ ꯕ꯭ꯔꯥꯍꯃꯟ ꯇꯣꯜꯂꯕꯤ ꯀꯨꯟꯇꯤꯅ ꯈꯨꯔꯨꯝꯖꯔꯤ꯫ ꯀꯅꯥ? ꯄ꯭ꯔꯤꯊꯤꯕꯤꯒꯤ ꯅꯤꯡꯊꯧꯔꯦꯜ ꯄꯥꯟꯗꯨꯒꯤ ꯄꯥꯇꯦꯁꯣꯔꯤ꯫ ꯃꯉꯥ ꯑꯁꯤꯅ ꯀꯅꯥ? ꯅꯤꯡꯊꯧꯔꯦꯜ ꯄꯥꯟꯗꯨ ꯃꯍꯥꯔꯥꯖꯅ ꯊꯝꯕꯤꯔꯝꯕ ꯌꯨꯙꯤꯁꯇꯤꯔ, ꯚꯤꯝ, ꯑꯔꯖꯨꯟ, ꯅꯀꯨꯜ, ꯁꯍꯗꯦꯕ꯫ ꯍꯧꯖꯤꯛ ꯐꯥꯎꯕ ꯁ꯭ꯔꯤ ꯀ꯭ꯔꯤꯁꯅꯒꯤ ꯀ꯭ꯔꯤꯄꯥꯅ ꯅꯃꯥ ꯅꯆꯥ ꯇꯔꯨꯛꯃꯛ ꯍꯤꯡꯂꯤꯕ꯫ ꯀꯌꯥꯗ ꯅꯨꯡꯉꯥꯏꯔꯕ ꯚꯒꯋꯥꯟꯒꯤ ꯂꯤꯂꯥꯅꯣ꯫ ꯃꯤꯄꯨꯝ ꯈꯨꯗꯤꯡꯅ ꯉꯥꯡꯅꯕꯗꯒꯤ ꯆꯍꯤ ꯀꯌꯥꯒꯤ ꯃꯃꯥꯡꯗ ꯑꯩꯅ ꯇꯥꯈ꯭ꯔꯦ꯫ ꯃꯃꯥ ꯃꯆꯥ ꯃꯩꯅ ꯆꯥꯛꯇꯨꯅ ꯁꯤꯈ꯭ꯔꯦ꯫ ꯃꯍꯥꯁꯇꯤ, ꯅꯆꯥ ꯃꯉꯥꯒ ꯂꯣꯏꯅꯅ ꯑꯩꯒꯤ ꯑꯥꯁ꯭ꯔꯝꯗ ꯂꯥꯛꯄꯗꯤ ꯀꯔꯤ ꯍꯥꯏꯅꯤꯡꯕ ꯂꯩ? ꯆꯤꯡꯅꯕ ꯂꯩꯇꯅ ꯍꯥꯏꯌꯨ꯫ ꯏꯃꯥꯒꯤ ꯙꯔꯃ, ꯌꯨꯙꯤꯁꯇꯤꯔ꯫ ꯏꯃꯥ꯫ ꯕ꯭ꯔꯥꯍꯃꯟꯒꯤ ꯃꯐꯝꯗ ꯍꯪꯒꯠꯂꯨ꯫ ꯁ꯭ꯔꯤ ꯀ꯭ꯔꯤꯁꯅꯒꯤ ꯊꯧꯖꯥꯜꯅ ꯕ꯭ꯔꯥꯍꯃꯟꯅ ꯀ꯭ꯔꯤꯄꯥ ꯄꯤꯅꯕꯤꯕ ꯑꯣꯏꯁꯅꯨ꯫ ꯆꯤꯡꯅꯕ ꯂꯩꯇꯅ ꯍꯥꯏꯌꯨ ꯌꯨꯙꯤꯁꯊꯤꯔ, ꯑꯩꯉꯣꯟꯗꯒꯤ ꯀꯔꯤ ꯄꯥꯝꯃꯤ ꯍꯥꯏꯌꯨ꯫ ꯇꯣꯜꯂꯕ ꯌꯨꯙꯤꯁꯊꯤꯔ, ꯑꯩꯍꯥꯛꯅ ꯏꯀꯣꯛ ꯅꯣꯟꯅ ꯍꯥꯏꯖꯕ ꯇꯥꯕꯤꯌꯨ꯫ ꯍꯦ ꯗꯦꯕ, ꯌꯦꯛꯅꯕꯅ ꯑꯍꯤꯡꯗ ꯌꯨꯝ ꯃꯩ ꯊꯥꯗꯨꯅ ꯍꯤꯡꯅ ꯍꯤꯡꯅ ꯃꯩꯅꯨꯡꯗ ꯑꯔꯦꯝꯕꯗ ꯃꯥꯡꯈꯤꯒꯗꯕꯗꯒꯤ ꯏꯈꯨꯔꯥ ꯕꯩꯁꯅꯣꯕ ꯕꯤꯗꯨꯔꯅ ꯑꯩꯈꯣꯏꯕꯨ ꯀꯟꯕꯤꯔꯛꯇꯨꯅ ꯊꯋꯥꯏꯗꯤ ꯍꯤꯡꯖꯔꯦ꯫ ꯌꯦꯛꯅꯕ ꯀꯤꯕꯅ ꯆꯍꯤ 12 ꯎꯃꯪ ꯋꯥꯃꯪꯗ ꯋꯥꯅ ꯂꯦꯟꯖꯔꯛꯂꯦ꯫ ꯑꯋꯥꯕ ꯄꯨꯝꯅꯃꯛꯁꯤ ꯀꯣꯛꯅꯅꯕ, ꯍꯦ ꯗꯦꯕ, ꯅꯍꯥꯛꯅ ꯄꯨꯔꯣꯍꯤꯠ ꯑꯣꯏꯕꯤꯗꯨꯅ ꯄꯥꯟꯗꯣꯞ ꯃꯉꯥꯕꯨ ꯏꯄꯥꯒꯤ ꯈꯨꯕꯝ ꯄ꯭ꯔꯤꯊꯤꯔꯥꯖ ꯆꯀ꯭ꯔꯕꯔꯇꯤ ꯑꯣꯏꯍꯟꯕꯤꯌꯨ꯫ ꯄꯥꯟꯗꯣꯞ ꯃꯉꯥꯒꯤ ꯀꯔꯤ ꯂꯩꯖꯗꯔꯦ, ꯚꯤꯈꯨꯛ ꯑꯣꯏꯔꯦ꯫ ꯃꯉꯥꯒꯤ ꯂꯩꯖꯕ ꯊꯋꯥꯏ ꯍꯛꯆꯥꯡ ꯅꯐꯝꯗ ꯁꯤꯟꯅꯖꯔꯦ, ꯂꯠꯅꯗꯅ ꯂꯧꯁꯤꯟꯕꯤꯌꯨ, ꯍꯦ ꯗꯦꯕ꯫ ꯙꯔꯃ, ꯏꯄꯥꯗꯤ ꯀꯅꯥꯒꯨꯝꯕ ꯈꯦꯇ꯭ꯔꯤ ꯑꯃꯠꯇꯒꯤ ꯄꯨꯔꯣꯍꯤꯠ ꯑꯣꯏꯅꯤꯡꯗꯦ꯫ ꯑꯣꯏꯁꯨ ꯑꯣꯏꯔꯛꯇꯦ꯫ ꯖꯖꯃꯥꯟ ꯆꯥꯕ ꯑꯩꯍꯥꯛ ꯄꯥꯝꯗꯦ꯫ ꯗꯦꯕ꯫ ꯑꯗꯨꯕꯨ ꯌꯨꯙꯤꯁꯊꯤꯔ, ꯑꯩꯍꯥꯛ ꯅꯍꯥꯛꯅ ꯍꯥꯏꯖꯕꯗ ꯍꯤꯛꯇꯣꯛꯄ ꯉꯝꯗ꯭ꯔꯦ꯫ ꯀ꯭ꯔꯤꯁꯅ ꯚꯛꯇ ꯑꯊꯣꯏꯕ ꯕꯤꯗꯨꯔꯒꯤ ꯃꯥꯏ ꯌꯦꯡꯗꯨꯅ ꯁ꯭ꯔꯤ ꯀ꯭ꯔꯤꯁꯅꯒꯤ ꯊꯋꯥꯏ ꯑꯣꯏꯔꯤꯕ ꯄꯥꯟꯗꯕꯀꯤ ꯄꯨꯔꯣꯍꯤꯠ ꯉꯁꯤꯗꯒꯤ ꯑꯩꯅ ꯑꯣꯏꯔꯕꯅꯤ꯫ ꯗꯦꯕ꯫ ꯑꯩꯅ ꯁ꯭ꯔꯤ ꯚꯒꯋꯥꯟ ꯃꯃꯥꯡꯗ ꯊꯝꯂꯒ ꯋꯥꯁꯛꯇꯨꯅ ꯍꯥꯏꯔꯤ ꯌꯨꯙꯤꯁꯊꯤꯔ, ꯍꯁꯇꯤꯅꯥꯗ ꯅꯠꯇꯅ ꯅꯆꯤꯟ ꯅꯅꯥꯎ ꯃꯉꯥꯅ ꯃꯔꯣꯜ ꯑꯍꯨꯝꯃꯛꯀꯤ ꯔꯥꯖ ꯆꯀ꯭ꯔꯕꯔꯇꯤ ꯂꯦꯞꯅꯃꯛ ꯑꯣꯏꯍꯟꯒꯅꯤ꯫ ꯗꯦꯕ꯫ ꯍꯦ ꯗꯦꯕ, ꯎꯄꯥꯏ ꯂꯩꯖꯗ꯭ꯔꯕꯤ ꯀꯨꯟꯇꯤꯅ ꯑꯩꯒꯤ ꯂꯩꯖꯕ ꯏꯆꯥ ꯃꯉꯥ ꯅꯐꯝꯗ ꯀꯠꯊꯣꯛꯆꯔꯦ꯫ ꯉꯁꯤꯗꯒꯤ ꯃꯄꯥ ꯂꯩꯖꯗ꯭ꯔꯕ ꯄꯥꯟꯗꯣꯞ ꯃꯉꯥꯒꯤ ꯃꯃꯥ ꯃꯄꯥ ꯑꯣꯏꯕꯤꯔꯣ꯫ ꯍꯟꯅ ꯍꯟꯅ ꯇꯣꯜꯂꯕꯤꯅ ꯈꯨꯔꯨꯝꯖꯔꯤ꯫ ꯀꯔꯤꯒꯤ ꯇꯣꯜꯂꯕꯤ? ꯃꯔꯣꯜ ꯑꯍꯨꯝꯒꯤ ꯅꯤꯡꯊꯧꯔꯦꯜꯒꯤ ꯃꯃꯥꯅ ꯀꯔꯤꯒꯤ ꯇꯣꯜꯂꯕꯤ ꯑꯣꯏꯒꯅꯤ? ꯍꯧꯒꯠꯂꯨ ꯃꯍꯥꯁꯇꯤ, ꯑꯩꯍꯥꯛ ꯌꯥꯔꯦ꯫ ꯉꯁꯤꯗꯒꯤ ꯙꯧꯃ ꯄꯥꯟꯗꯕꯀꯤ ꯄꯨꯔꯣꯍꯤꯠ ꯑꯣꯏ꯫ ꯅꯈꯣꯏꯒꯤ ꯅꯍꯨꯠꯇ ꯑꯩꯅ ꯊꯋꯥꯏ ꯊꯥꯒꯅꯤ꯫ ꯉꯁꯤ ꯑꯁꯤꯗꯤ ꯑꯩꯒꯤ ꯑꯇꯤꯊꯤ ꯑꯣꯏ꯫ ꯑꯩꯍꯥꯛꯅ ꯑꯇꯤꯊꯤ ꯁꯦꯕꯥ ꯑꯣꯏꯔꯒꯦ, ꯑꯩꯒꯤ ꯁꯤꯁ꯭ꯌ ꯃꯌꯥꯝꯒ ꯂꯣꯏꯅꯅ꯫ ꯑꯩꯒꯤ ꯑꯥꯁ꯭ꯔꯝ ꯑꯁꯤꯗ ꯅꯨꯡꯉꯥꯏꯅ ꯄꯣꯊꯥꯔꯣ꯫ ꯑꯐꯕ ꯄꯨꯡꯐꯝ ꯌꯦꯡꯂꯒ ꯄꯟꯆꯥꯜ ꯌꯧꯔꯁꯤ꯫ ꯍꯟꯗꯛꯀꯤ ꯁ꯭ꯋꯌꯝꯕꯔ ꯑꯁꯤꯒꯤ ꯂꯛꯈ꯭ꯌ ꯀꯛꯇꯨꯅ ꯗ꯭ꯔꯧꯄꯗꯤ ꯄꯥꯟꯗꯕꯀꯤ ꯑꯣꯏꯕ ꯁꯣꯏꯔꯣꯏ꯫ ꯑꯩ ꯏꯁꯥꯃꯛ ꯅꯈꯣꯏꯒ ꯂꯣꯏꯅꯅ ꯆꯠꯀꯅꯤ꯫ ꯈꯨꯗꯣꯡꯊꯤꯕ ꯄꯨꯝꯅꯃꯛ ꯑꯩꯅ ꯃꯥꯌꯣꯛꯅꯒꯅꯤ꯫ ꯄꯨꯔꯣꯍꯤꯠ ꯑꯃꯒꯤ ꯃꯊꯧ ꯆꯞ ꯆꯥꯅ ꯄꯥꯡꯊꯣꯛꯀꯅꯤ ꯑꯩꯍꯥꯛ꯫ ꯄꯨꯟꯅ ꯆꯠꯃꯤꯟꯅꯒꯨꯝꯁꯤ꯫ ꯅꯈꯣꯏꯅ ꯃꯥꯡ ꯊꯥꯅ ꯆꯠꯂꯨ, ꯑꯩꯅ ꯇꯨꯡꯗ ꯅꯃꯤꯒꯨꯝ ꯏꯟꯅꯗꯨꯅ ꯐꯠꯇ ꯐꯠꯇꯕ ꯑꯄꯨꯟꯕ ꯃꯥꯌꯣꯛꯅꯒꯅꯤ꯫ ꯗꯦꯕ꯫ ꯅꯈꯣꯏ ꯌꯦꯡꯕꯗ ꯑꯩꯗꯤ ꯁꯤꯗꯧꯔꯦ꯫ ꯕ꯭ꯔꯥꯍꯃꯟ꯫ ꯄꯟꯆꯥ ꯅꯤꯡꯊꯧꯅ ꯑꯔꯥꯛꯄ ꯕ꯭ꯔꯥꯍꯃꯟ ꯄꯨꯝꯅꯃꯛ ꯀꯌꯥꯗ ꯅꯤꯡꯊꯤꯖꯅ ꯁꯦꯕꯥ ꯇꯧꯏ꯫ ꯑꯍꯥꯎꯕ ꯉꯥꯛꯇ ꯄꯤꯖ ꯄꯤꯊꯛꯏ꯫ ꯕ꯭ꯔꯥꯍꯃꯟꯁꯤꯡꯅ ꯂꯩꯔꯤꯕ ꯃꯐꯝ ꯄꯨꯝꯅꯃꯛꯇ ꯑꯩꯅ ꯅꯈꯣꯏꯕꯨ ꯀꯌꯥ ꯋꯥꯅ ꯊꯤꯔꯤꯕ꯫ ꯅꯈꯣꯏꯗꯤ ꯅꯨꯡꯉꯥꯏꯅ ꯈꯣꯡꯅꯥꯡꯈꯣꯡ ꯑꯁꯤꯗ ꯄꯣꯊꯥꯗꯨꯅ ꯂꯩꯊꯣꯛꯏ꯫ ꯕ꯭ꯔꯥꯍꯃꯟ꯫ ꯌꯧꯔꯛꯄꯗ ꯉꯥꯏꯔꯤꯕ꯭ꯔꯣ? ꯃꯐꯝ ꯀꯗꯥꯏꯗ ꯑꯃꯨꯛ ꯂꯩꯊꯣꯛꯂꯨꯔꯦ ꯅꯃꯥ ꯅꯆꯥ ꯅꯈꯣꯏꯕꯨ ꯑꯁꯨꯛ ꯇꯤꯟꯊꯅ? ꯑꯩꯈꯣꯏ ꯎꯠꯀꯥꯆꯛꯇ ꯃꯍꯥꯃꯨꯅꯤ ꯙꯧꯃꯥꯒꯤ ꯑꯥꯁ꯭ꯔꯝꯗ ꯅꯣꯡꯃ ꯅꯤꯅꯤ ꯄꯣꯊꯥꯗꯨꯅ ꯂꯩꯖꯔꯨꯔꯦ꯫ ꯐꯔꯦ, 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 ꯐꯔꯦ꯫ ꯆꯠꯂꯁꯤ꯫ ꯑꯩꯈꯣꯏ ꯄꯨꯟꯅ ꯂꯩꯔꯒ ꯑꯍꯥꯎꯕ ꯉꯥꯛꯇ ꯆꯥꯔꯨꯁꯤ꯫ ꯁꯌꯝꯕꯣꯔ ꯌꯧꯗ꯭ꯔꯤꯉꯩꯗꯒꯤ ꯁꯅꯥ ꯂꯨꯄꯥ ꯐꯤꯔꯣꯟ ꯀꯌꯥ ꯗꯥꯟ ꯇꯧꯕ ꯍꯧꯈ꯭ꯔꯕꯅꯤ ꯕ꯭ꯔꯥꯍꯃꯟ ꯃꯌꯥꯝꯁꯤꯡꯗ꯫ ꯅꯈꯣꯏ ꯊꯤꯕ ꯐꯪꯗꯕꯗꯒꯤ ꯑꯩꯗꯤ ꯀꯌꯥꯗ ꯋꯥꯔꯨꯔꯕ꯫ ꯁꯩꯇꯥ, ꯅꯈꯣꯏ ꯃꯉꯥꯅ ꯀꯔꯤꯒꯨꯝꯕ ꯈꯦꯇ꯭ꯔꯤ ꯑꯣꯏꯔꯝꯂꯕ, ꯂꯈ ꯀꯛꯇꯨꯅ ꯄꯟꯆꯥ ꯅꯤꯡꯊꯧꯒꯤ ꯃꯆꯥꯅꯨꯄꯤ ꯐꯖꯕꯗ ꯂꯝꯕꯥ ꯂꯩꯇ꯭ꯔꯕꯤ ꯂꯥꯏꯒꯨꯝꯂꯕꯤꯁꯦ ꯅꯈꯣꯏꯒꯤ ꯁꯣꯏꯗꯅ ꯑꯣꯏꯔꯝꯒꯅꯤ꯫ ꯑꯗꯨꯕꯨ ꯅꯈꯣꯏꯅ ꯑꯁꯇ꯭ꯔ ꯕꯤꯗ꯭ꯌꯥ ꯍꯩꯇꯕ ꯕ꯭ꯔꯥꯍꯃꯟ ꯑꯣꯏꯔꯝꯕꯅꯅꯦ, ꯂꯈꯁꯦ ꯀꯛꯄ ꯌꯥꯎꯕ ꯌꯥꯗ꯭ꯔꯦꯗꯣ꯫ ꯄꯥꯝꯃꯨꯏꯗ, ꯅꯈꯣꯏꯒꯤ ꯅꯁꯛ ꯅꯇꯧ ꯐꯖꯕꯁꯤ ꯎꯕꯗ ꯄꯟꯆꯥꯂꯤꯅꯤꯅ ꯁꯌꯝꯕꯣꯔꯒꯤ ꯕꯣꯔ ꯃꯥꯂꯥꯁꯦ ꯎꯞꯀꯗꯕ ꯃꯥꯜꯂꯤ꯫ ꯑꯩꯅ ꯍꯥꯏꯔꯤꯕꯁꯦ ꯅꯈꯣꯏꯕꯨ ꯀꯔꯦꯝꯅꯕꯗꯤ ꯅꯠꯇꯦꯀꯣ꯫ ꯅꯈꯣꯏꯒꯤ ꯅꯇꯤꯛ ꯅꯒꯨꯟ ꯄꯨꯝꯕꯁꯤ ꯎꯔꯒꯅꯦ ꯄꯨꯛꯇ ꯂꯩꯕꯗꯣ ꯑꯩꯗꯤ ꯑꯁꯦꯡꯕ ꯉꯥꯛꯇ ꯍꯥꯏꯕꯅꯤ꯫ ꯑꯩꯈꯣꯏꯕꯨ ꯅꯨꯡꯁꯤꯕꯤꯗꯨꯅ ꯊꯤꯕꯤꯔꯛꯄ ꯌꯥꯝꯅ ꯅꯨꯡꯉꯥꯏꯖꯔꯦ꯫ ꯍꯥꯟꯅ ꯌꯧꯕꯤꯔꯝꯂꯣ꯫ ꯑꯩꯈꯣꯏ ꯃꯐꯝ ꯑꯁꯤꯗ ꯀꯅꯥꯒꯨꯝꯕ ꯑꯃꯇꯪ ꯉꯥꯏꯖꯔꯤꯕꯅꯤ꯫ ꯃꯥꯡ ꯊꯥꯕꯤꯔꯝꯃꯨ ꯕ꯭ꯔꯥꯍꯃꯟ꯫ ꯁꯌꯝꯕꯔ ꯃꯐꯝꯗ ꯑꯩꯈꯣꯏ ꯄꯨꯟꯅ ꯎꯅꯔꯁꯤ, ꯗꯥꯟ ꯂꯧꯃꯤꯟꯅꯁꯤ꯫ ꯐꯔꯦ, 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 ꯐꯔꯦ꯫ ꯑꯗꯨꯗꯤ ꯑꯩꯍꯥꯛ ꯕ꯭ꯔꯥꯍꯃꯟ ꯃꯌꯥꯝ ꯆꯠꯂꯤꯕꯁꯤꯡꯁꯦ ꯃꯁꯤꯒꯤ ꯃꯇꯨꯡ ꯏꯟꯗꯨꯅ ꯑꯩ ꯌꯧꯈ꯭ꯔꯒꯦ꯫ ꯍꯣꯏ꯫ ꯅꯈꯣꯏꯁꯨ ꯑꯗꯨꯝ ꯌꯧꯔꯛꯑꯣ꯫ ꯆꯥꯅ ꯊꯛꯅꯅꯕ ꯑꯃꯠꯇ ꯋꯥꯠꯄ ꯖꯥꯠ ꯅꯠꯇꯦ꯫ ꯏꯅꯥꯛ ꯀꯩꯔꯥꯛ ꯈꯨꯟꯈ꯭ꯔꯕ, ꯄꯤꯖ ꯄꯤꯊꯛ ꯐꯖꯈ꯭ꯔꯕ ꯄꯟꯆꯥꯜꯒꯤ ꯗ꯭ꯔꯨꯄꯗ ꯅꯤꯡꯊꯧꯅꯤ꯫ ꯌꯧꯔꯦ, ꯌꯧꯔꯦ, ꯌꯧꯔꯦ꯫ ꯕ꯭ꯔꯥꯍꯃꯟ, ꯆꯠꯂꯤꯕ ꯌꯧꯕꯤꯔꯝꯃꯨ꯫ ꯃꯌꯥꯝꯁꯤꯡꯁꯦ ꯃꯁꯤꯒ ꯑꯩ ꯑꯗꯨꯝ ꯌꯧꯃꯤꯟꯅꯈ꯭ꯔꯒꯦꯀꯣ꯫ ꯈꯨꯔꯨꯝꯖꯔꯤ ꯕ꯭ꯔꯥꯍꯃꯟ꯫ ꯃꯌꯥꯝ ꯑꯁꯤꯗꯤ ꯅꯨꯡꯉꯥꯏꯅ ꯇꯨꯝꯃꯤꯅꯦꯍꯦ꯫ ꯍꯧꯗꯣꯛꯄꯤꯔꯨꯔꯅꯨ, ꯍꯧꯗꯣꯛꯄꯤꯔꯨꯔꯅꯨ꯫ ꯈꯨꯔꯨꯝꯖꯔꯤ ꯍꯦ ꯃꯨꯅꯤ ꯑꯊꯣꯏꯕ꯫ ꯗꯦꯕꯤ, ꯇꯥꯛꯄꯤꯕ ꯃꯇꯨꯡ ꯏꯟꯅ ꯏꯃꯥ ꯏꯆꯥ ꯃꯉꯥ ꯂꯣꯏꯅꯅ ꯂꯥꯏꯕꯛ ꯊꯤꯕꯤ ꯀꯨꯟꯇꯤ ꯄꯟꯆꯥꯜ ꯗꯦꯁ ꯌꯧꯖꯔꯛꯂꯦ꯫ ꯈꯨꯔꯨꯝꯖꯔꯤ ꯑꯩꯈꯣꯏ ꯏꯆꯤꯜ ꯏꯅꯥꯎ ꯃꯉꯥꯅ꯫ ꯈꯨꯔꯨꯝꯖꯔꯤ꯫ ꯋꯥꯔꯨꯔꯒꯅꯨ ꯂꯥꯏꯕꯛ ꯐꯕꯤ꯫ ꯗꯦ꯫ ꯃꯥꯂꯦꯝ ꯑꯁꯤꯗ ꯂꯩꯔꯤꯕ ꯅꯨꯄꯤ ꯄꯨꯝꯅꯃꯛꯇꯒꯤ ꯊꯣꯏꯗꯣꯛꯅ ꯂꯥꯏꯕꯛ ꯐꯕꯤꯅꯤ ꯅꯪꯗꯤ꯫ ꯍꯧꯖꯤꯛꯇꯤ ꯑꯋꯥꯕ ꯄꯨꯝꯅꯃꯛ ꯂꯣꯏꯔꯦ꯫ ꯅꯈꯣꯏꯒꯤ ꯅꯨꯡꯉꯥꯏꯕꯒꯤ ꯃꯇꯝ ꯑꯃꯨꯛ ꯂꯥꯛ꯫ ꯎꯔꯕ꯭ꯔꯥ? ꯌꯨꯝ ꯑꯁꯦ, ꯌꯨꯝꯕꯨ ꯑꯁꯦ ꯆꯐꯨ ꯁꯥꯕ ꯄꯨꯝꯅꯃꯛꯀꯤ ꯃꯀꯣꯛꯅꯤ꯫ ꯃꯃꯤꯡꯅ ꯚꯥꯔꯒꯕ ꯀꯧꯕ꯫ ꯑꯩꯒꯤ ꯅꯨꯡꯁꯤꯔꯕ ꯁꯤꯁ꯭ꯌꯅꯤ꯫ ꯃꯍꯥꯛꯀꯤ ꯊꯕꯛ ꯁꯨꯐꯝ ꯁꯤꯟꯁꯪ ꯑꯁꯤ ꯇꯪꯈꯥꯏ ꯑꯃ ꯅꯈꯣꯏꯅ ꯂꯩꯅꯅꯕ ꯊꯧꯔꯥꯡ ꯅꯤꯡꯊꯤꯖꯅ ꯇꯧꯔꯕꯅꯤ ꯃꯍꯥꯛ꯫ ꯃꯇꯝ ꯈꯔ ꯃꯍꯥꯛꯀꯤ ꯃꯅꯥꯛꯇ ꯄꯣꯊꯥꯔꯒ ꯁ꯭ꯋꯌꯝꯕꯔ ꯌꯥꯎꯒꯗꯕ꯫ ꯍꯧꯖꯤꯛ ꯐꯥꯎꯕꯗ ꯕꯥꯔꯇꯣꯟ ꯐꯪꯗꯨꯅ ꯌꯧꯔꯛꯂꯕ ꯅꯤꯡꯊꯧꯁꯤꯡꯗꯤ ꯖꯔꯥꯁꯟꯙ, ꯁꯤꯁꯨꯄꯥꯜ, ꯗꯟꯗꯕꯠ, ꯍꯁꯇꯤꯅꯥꯒꯤ ꯙ꯭ꯔꯤꯇꯔꯥꯁꯇ꯭ꯔ, ꯃꯆꯥ ꯗꯨꯔꯖꯣꯙꯟ, ꯗꯨꯁꯥꯁꯟ, ꯗ꯭ꯔꯣꯟ, ꯚꯤꯁꯃ, ꯃꯍꯥꯕꯤꯔ ꯀꯔꯅ ꯁ꯭ꯋꯌꯝꯕꯔꯒꯤꯗꯃꯛꯇ ꯌꯧꯔꯛꯂꯦ꯫ ꯃꯨꯅꯤꯗꯦꯕꯒꯤ ꯄꯥꯎ ꯇꯥꯖꯕꯗ ꯀꯌꯥꯗ ꯅꯨꯡꯉꯥꯏꯖꯔꯦ꯫ ꯃꯤꯇꯥꯡꯕ ꯏꯄꯜ ꯃꯍꯥꯔꯥꯖꯒ ꯂꯣꯏꯅꯅ ꯗꯨꯔꯖꯣꯙꯟ, ꯗꯨꯁꯥꯁꯟ ꯌꯧꯔꯛꯂꯕ꯫ ꯃꯇꯝ ꯀꯨꯏꯅ ꯎꯅꯔꯨꯗ꯭ꯔꯕ ꯏꯌꯥꯝꯕ ꯏꯅꯥꯎ ꯄꯟꯆꯥꯜꯗ ꯎꯅꯔꯒꯅꯤ꯫ ꯚꯤꯝꯒꯤ ꯊꯃꯣꯏꯅꯨꯡꯗ ꯆꯍꯤ 12 ꯑꯣꯝꯗꯨꯅ ꯆꯥꯛꯂꯛꯂꯤꯕ ꯃꯩꯖꯥꯎ ꯑꯁꯤꯒꯤ ꯃꯩꯁꯥ ꯃꯩꯔꯤ ꯈꯔꯗꯪꯗ ꯑꯣꯏꯔꯕꯁꯨ ꯗꯨꯔꯖꯣꯙꯟ ꯗꯨꯁꯥꯁꯟꯒꯤ ꯃꯀꯣꯛꯇ ꯍꯩꯊꯔꯒꯅꯤ꯫ ꯑꯄꯣꯛꯄꯤ ꯏꯃꯥꯒ ꯂꯣꯏꯅꯅ ꯏꯆꯤꯜ ꯏꯅꯥꯎ ꯃꯉꯥꯕꯨ ꯍꯤꯡꯅ ꯍꯤꯡꯅ ꯃꯩꯅꯨꯡꯗ ꯍꯥꯠꯅꯅꯕ ꯍꯣꯠꯅꯈꯤꯕꯒꯤ ꯂꯃꯟ ꯚꯤꯝꯅ ꯄꯟꯆꯥꯜꯗ ꯈꯨꯝꯂꯒꯅꯤ꯫ ꯏꯙꯧꯒꯤ ꯅꯨꯡꯁꯤꯔꯕ ꯕ꯭ꯔꯤꯀꯣꯗꯔ, ꯈꯥꯡꯕ ꯀꯜꯂꯨ꯫ ꯒꯣꯕꯤꯟꯗꯕꯨ ꯀꯥꯎꯒꯅꯨ꯫ ꯅꯪꯒꯤ ꯃꯇꯝ ꯂꯥꯛꯈꯤꯒꯅꯤ꯫ ꯅꯍꯥꯛ ꯅꯤꯡꯕ ꯄꯨꯝꯅꯃꯛ ꯊꯨꯡꯒꯅꯤ꯫ ꯑꯩꯒꯤ ꯋꯥꯗꯤ ꯁꯣꯏꯗ꯭ꯔꯕꯅꯤ꯫ ꯑꯗꯨꯕꯨ ꯄꯟꯆꯥꯜꯒꯤ ꯂꯥꯟꯐꯝꯗꯗꯤ ꯅꯠꯇꯦ꯫ ꯃꯇꯝ ꯋꯥꯠꯂꯤ, ꯈꯥꯡꯈꯣ꯫ ꯃꯨꯅꯤꯗꯦꯕ, ꯃꯇꯝ ꯋꯥꯠꯂꯤꯕ, ꯈꯥꯡꯈꯤꯕ ꯇꯥꯔꯤꯕ꯫ ꯆꯍꯤ ꯀꯌꯥ ꯕꯣꯟ ꯕꯣꯟꯗ ꯀꯣꯏꯅ ꯆꯠꯇꯨꯅ ꯆꯥꯗ ꯊꯛꯇ ꯋꯥꯅ ꯈꯥꯡꯖꯔꯛꯄ ꯑꯃꯨꯛꯁꯨ ꯈꯥꯡꯈꯤꯕ ꯇꯥꯔꯤꯕꯔꯥ, ꯃꯨꯅꯤꯗꯦꯕ? ꯀꯔꯤꯒꯤ ꯑꯗꯨꯛ ꯉꯥꯏꯉꯝꯗ꯭ꯔꯤꯕꯅꯣ? ꯄ꯭ꯔꯤꯊꯤꯕꯤꯗ ꯂꯩꯔꯤꯕ ꯅꯤꯡꯊꯧ ꯄꯨꯝꯅꯃꯛ ꯅꯆꯤꯟ ꯅꯅꯥꯎ ꯃꯉꯥꯒꯤ ꯃꯈꯥ ꯄꯣꯟꯒꯅꯤ꯫ ꯚꯒꯋꯥꯟ ꯁ꯭ꯔꯤ ꯀ꯭ꯔꯤꯁꯅꯒꯤ ꯊꯧꯖꯥꯜ꯫ ꯀ꯭ꯔꯤꯁꯅꯕꯨ ꯀꯥꯎꯒꯅꯨ, ꯕ꯭ꯔꯤꯀꯣꯗꯔ꯫ ꯃꯨꯅꯤꯗꯦꯕ꯫ ꯏꯃꯧ ꯏꯕꯦꯝꯃ ꯀꯨꯟꯇꯤ꯫ ꯗꯦ꯫ ꯚꯥꯔꯒꯕꯅ ꯅꯈꯣꯏꯕꯨ ꯉꯥꯏꯗꯨꯅ ꯂꯩꯔꯝꯂꯒꯅꯤ꯫ ꯆꯪꯉꯨ꯫ ꯑꯩꯍꯥꯛ ꯕꯥꯇꯤꯀꯥ ꯑꯁ꯭ꯔꯝ ꯌꯧꯔꯒꯦ꯫ ꯁ꯭ꯋꯌꯝꯕꯔꯒꯤ ꯃꯇꯝ ꯆꯥꯅ ꯑꯩꯍꯥꯛ ꯌꯧꯔꯛꯀꯅꯤ꯫ ꯈꯨꯔꯨꯝꯖꯔꯤ ꯍꯦ ꯃꯨꯅꯤ ꯑꯊꯣꯏꯕ꯫ ꯁ꯭ꯋꯌꯝꯕꯔ ꯁꯚꯥ ꯑꯁꯤꯗ ꯇꯤꯟꯕꯤꯔꯤꯕ ꯅꯤꯡꯊꯧ ꯅꯤꯡꯊꯧꯔꯦꯜ ꯄꯨꯝꯅꯃꯛ, ꯗ꯭ꯔꯨꯄꯗ ꯑꯩꯍꯥꯛꯅ ꯌꯥꯝꯅ ꯅꯣꯂꯨꯛꯅ ꯈꯨꯔꯨꯝꯖꯔꯤ꯫ ꯈꯨꯔꯨꯝꯖꯔꯤ ꯄꯟꯆꯥꯜ ꯃꯍꯥꯔꯥꯖ, ꯈꯨꯔꯨꯝꯖꯔꯤ꯫ ꯅꯃꯣ ꯅꯃꯣ, ꯒꯔꯨꯔ ꯊꯛꯇ ꯉꯥꯟꯊꯣꯏꯕꯤꯔꯤꯕ ꯍꯦ ꯖꯒꯠꯀꯤ ꯃꯄꯨ ꯍꯦ ꯀ꯭ꯔꯤꯁ, ꯇꯣꯜꯂꯕ ꯅꯅꯥꯏ ꯚꯤꯁꯃꯩꯅ ꯅꯈꯣꯡ ꯊꯝꯕꯥꯜꯗ ꯍꯟꯅ ꯍꯟꯅ ꯈꯨꯔꯨꯝꯖꯔꯤ꯫ ꯈ꯭ꯋꯥꯏꯗꯒꯤ ꯃꯣꯏꯕꯨꯡ ꯈꯣꯡꯕ ꯍꯩꯕꯅꯤ ꯒꯣꯄ ꯃꯆꯥ ꯄꯥꯡꯗꯕ ꯒꯣꯄꯥꯜ ꯑꯁꯦ꯫ ꯒꯔꯨꯔ ꯃꯊꯛꯇ ꯃꯤꯆꯦꯜ ꯑꯁꯤꯅ ꯃꯣꯏꯕꯨꯡ ꯈꯣꯡꯕꯗ ꯖꯟꯇ꯭ꯔꯒꯤ ꯈꯣꯟꯖꯦꯜ ꯄꯥꯝꯖꯕ ꯗ꯭ꯔꯨꯄꯗꯅ ꯃꯍꯥꯛꯄꯨ ꯄꯨꯖꯥ ꯇꯧꯖꯔꯤ꯫ ꯑꯗꯨꯒ ꯌꯦꯡꯕꯤꯌꯨ, ꯌꯦꯡꯕꯤꯌꯨ ꯅꯤꯡꯊꯧ ꯄꯨꯝꯅꯃꯛ, ꯂꯧꯁꯤꯡ ꯂꯩꯔꯕ ꯃꯄꯥꯝꯕꯣꯝꯒꯤ ꯄꯥꯡꯒꯜꯅ ꯄꯔꯁꯨꯔꯥꯝꯃꯛꯄꯨ ꯉꯝꯕ ꯈꯦꯇ꯭ꯔꯤ ꯑꯊꯣꯏꯕ ꯚꯤꯁꯃꯅ ꯇꯣꯜꯂꯕ ꯒꯣꯄ ꯃꯆꯥꯁꯤꯗ ꯍꯟꯅ ꯍꯟꯅ ꯈꯨꯔꯨꯝꯗꯨꯅ ꯈꯦꯇ꯭ꯔꯤ ꯑꯩꯈꯣꯏꯒꯤ ꯏꯖꯠ ꯀꯌꯥꯗ ꯃꯥꯡꯍꯜꯂꯤꯕ꯫ ꯈꯦꯇ꯭ꯔꯤ ꯑꯣꯏꯅ ꯄꯣꯛꯂꯒ ꯑꯇꯣꯟꯕ ꯖꯥꯇꯤꯒꯤ ꯃꯇꯧꯒꯨꯝ ꯒꯣꯄ ꯃꯆꯥꯁꯤꯗ ꯈꯨꯔꯨꯝꯕ ꯏꯀꯥꯏꯗ꯭ꯔꯥ? ꯆꯍꯤ ꯌꯥꯝꯃꯛꯂꯗꯨꯅ ꯋꯥꯈꯜ ꯆꯣꯏꯔꯕ꯭ꯔꯥ ꯚꯤꯁꯃ ꯅꯍꯥꯛꯄꯨ? ꯀꯔꯤ ꯍꯥꯏꯕ ꯖꯔꯥꯁꯟꯙ? ꯅꯪꯒꯨꯝꯕꯅ ꯑꯩꯒꯤ ꯏꯕꯨꯡꯉꯣ ꯁ꯭ꯔꯤ ꯀ꯭ꯔꯤꯁꯅꯒꯤ ꯃꯒꯨꯟ ꯀꯔꯝꯅ ꯈꯪꯒꯅꯤ? ꯄꯥꯄꯤꯅꯤꯅ ꯚꯒꯋꯥꯟꯒꯤ ꯃꯒꯨꯟ ꯈꯪꯐꯝ ꯊꯣꯛꯇꯦ꯫ ꯑꯗꯨꯅ ꯅꯍꯥꯛꯇꯤ ꯈꯪꯂꯣꯏ ꯄꯥꯄꯤ꯫ ꯀꯔꯤ ꯈꯪꯒꯅꯤ? ꯃꯍꯥꯛꯅ ꯄꯣꯛꯄꯗꯒꯤ ꯍꯧꯖꯤꯛ ꯐꯥꯎꯕꯗ ꯀꯔꯤ ꯇꯧꯔꯤ, ꯀꯔꯤ ꯇꯧꯈ꯭ꯔꯦ ꯍꯥꯏꯕ ꯖꯔꯥꯁꯟꯙꯅ ꯂꯣꯏꯅ ꯈꯪꯉꯤ꯫ ꯀꯔꯤ ꯈꯪꯂꯤꯕ? ꯃꯇꯝ ꯀꯨꯏꯅ ꯒꯣꯄꯅꯟꯗ ꯌꯨꯝꯗ ꯂꯩꯔꯨꯔꯦ꯫ ꯒꯣꯄꯒꯤ ꯆꯦꯡ ꯆꯥꯗꯨꯅ ꯁꯟꯖꯦ ꯅꯍꯥ ꯑꯣꯏꯔꯨꯔꯦ꯫ ꯑꯩꯗ ꯅꯠꯇꯦ, ꯃꯤꯄꯨꯝ ꯈꯨꯗꯤꯡꯅ ꯈꯪꯉꯤ, ꯚꯥꯔꯠ ꯑꯁꯤ ꯁꯥꯠꯄꯅꯤ꯫ ꯄꯨꯝꯅꯃꯛꯁꯤ ꯈꯪꯂꯕꯃꯛꯇꯗ ꯀꯔꯤꯒꯤ ꯃꯉꯣꯟꯗ ꯚꯤꯁꯃ ꯅꯍꯥꯛꯅ ꯈꯨꯔꯨꯝꯂꯤ? ꯇꯥꯈꯣ ꯖꯔꯥꯁꯟꯙ꯫ ꯒꯣꯄꯥꯜꯒꯤ ꯃꯇꯧꯕꯨ ꯃꯤꯑꯣꯏꯕꯗꯤ ꯂꯥꯏꯔꯗꯨꯅ ꯗꯦꯕꯇꯥ ꯐꯥꯎꯅ ꯈꯪꯕ ꯉꯝꯗꯕꯅꯤ꯫ ꯃꯍꯥꯛꯀꯤ ꯃꯒꯨꯟ ꯈꯪꯕ ꯃꯤꯗꯤ ꯑꯇꯥꯡꯕꯅꯤ, ꯃꯤ ꯂꯥꯏ ꯑꯅꯤꯃꯛ꯫ ꯃꯤ ꯂꯥꯏ ꯑꯅꯤꯃꯛꯇ ꯃꯥꯒꯤ ꯃꯒꯨꯟ ꯈꯪꯕ ꯑꯇꯥꯡꯕ꯫ ꯑꯉꯥꯎꯕ ꯈꯦꯇ꯭ꯔꯤ ꯑꯊꯣꯏꯕ ꯚꯤꯁꯃ, ꯅꯍꯥꯛ ꯉꯥꯎꯔꯦ꯫ ꯇꯥꯈꯣ ꯑꯄꯪꯕ! ꯑꯄꯪꯕꯒꯤ ꯍꯧꯅꯕ ꯅꯥꯄꯜꯅ ꯃꯌꯥꯏ ꯀꯥꯗꯨꯅ ꯉꯥꯎꯔꯤꯕꯗꯤ ꯅꯍꯥꯛ꯫ ꯀꯔꯤ? ꯈꯪꯉꯨ! ꯕ꯭ꯔꯍꯃꯟꯗ ꯍꯥꯏꯅꯕ ꯃꯔꯣꯟ 14 ꯑꯁꯤ ꯕꯤꯔꯥꯠ ꯄꯨꯔꯨꯁ ꯃꯍꯥꯛꯅ ꯇꯨꯕꯝ ꯑꯃꯗ ꯊꯝꯕ ꯉꯝꯃꯤ꯫ ꯕ꯭ꯔꯍꯃꯟꯗꯕꯨ ꯄꯨꯔꯤꯕ ꯀꯣꯇꯤ 3.5 ꯁꯣꯔꯅ ꯀꯥꯝꯕꯗ ꯃꯥꯡꯍꯟꯕ ꯉꯝꯕꯅꯤ꯫ ꯑꯁꯤꯒꯨꯝꯕ ꯃꯄꯨ ꯃꯍꯥꯛꯅ ꯒꯣꯄꯥꯜ ꯑꯣꯏꯅ ꯁꯥꯏꯑꯣꯟꯕꯤꯗꯨꯅ ꯇꯥꯏꯕꯪ ꯃꯌꯥꯒꯤ ꯂꯝꯕꯤ ꯆꯤꯡꯕꯤꯕꯅꯤ꯫ ꯑꯆꯠ ꯆꯠꯇ ꯇꯥꯏꯕꯪꯁꯦ ꯃꯍꯥꯛꯀꯤ ꯂꯤꯂꯥꯒꯤ ꯁꯦꯝꯕꯅꯤ꯫ ꯃꯥꯂꯦꯝ ꯄꯨꯝꯕꯁꯦ ꯃꯍꯥꯛꯀꯤ ꯈꯣꯏꯗꯧ ꯊꯝꯕꯥꯜꯗꯒꯤ ꯁꯦꯝꯕꯅꯤ꯫ ꯂꯥꯏꯕꯛꯇ ꯙꯥꯇꯥꯅꯤ꯫ ꯅꯨꯃꯤꯠꯅ ꯃꯤꯠꯅꯥꯅꯤ꯫ ꯃꯤꯀꯨꯞꯇ ꯃꯥꯡꯍꯟꯕ ꯉꯝꯕꯁꯦ ꯁꯦꯝꯕꯤꯕꯁꯨ ꯉꯝꯕꯅꯤ꯫ ꯇꯨꯃꯤꯠ ꯀꯥꯡꯗꯒꯤ ꯍꯧꯗꯨꯅ ꯆꯥꯎꯔ ꯆꯥꯎꯔ ꯖꯤꯕ ꯄꯨꯝꯅꯃꯛ ꯏꯕꯨꯡꯉꯣ ꯃꯍꯥꯛꯅ ꯂꯩꯕꯤꯕꯅꯤ꯫ ꯖꯤꯕ ꯈꯨꯗꯤꯡꯃꯛꯀꯤ ꯔꯤꯙꯤꯗ꯫ ꯖꯤꯕ ꯄꯨꯝꯅꯃꯛꯇ ꯃꯍꯥꯛꯅ ꯂꯩꯔꯕꯗꯤ ꯑꯩꯉꯣꯟꯗꯁꯨ ꯂꯩꯕ ꯇꯥꯏ ꯒꯣꯄ ꯃꯆꯥꯁꯤꯒꯤ ꯇꯦꯖ, ꯁꯛꯇꯤ꯫ ꯂꯩꯕꯗꯨꯅꯅꯦ ꯅꯪꯅ ꯉꯥꯡꯖꯕ ꯉꯝꯂꯤꯕ, ꯍꯤꯡꯖꯔꯤꯕ꯫ ꯃꯍꯥꯛꯀꯤ ꯃꯄꯥꯜꯅ ꯒꯣꯄ ꯃꯆꯥ ꯒꯣꯄꯥꯜꯕꯨ ꯑꯗꯨ ꯌꯧꯅ ꯊꯥꯒꯠꯄ꯫ ꯏꯀꯥꯏ ꯈꯨꯝꯅꯔꯕ ꯈꯦꯇ꯭ꯔꯤ ꯑꯊꯣꯏꯕ, ꯅꯍꯥꯛ ꯇꯁꯦꯡꯅ ꯉꯥꯎꯔꯦ ꯚꯤꯁꯃ꯫ ꯍꯔꯇꯥ, ꯀꯔꯇꯥ, ꯕꯤꯙꯥꯇꯥ, ꯄꯨꯔꯨꯁ, ꯁꯅꯥꯇꯣꯟ꯫ ꯏꯕꯨꯡꯉꯣ ꯃꯍꯥꯛꯀꯤ ꯃꯐꯝꯗ ꯅꯀꯣꯛ ꯅꯣꯟꯖꯧ, ꯈꯨꯔꯨꯝꯖꯧ, ꯒꯣꯄꯥꯜ ꯃꯥꯒꯤ ꯆꯔꯣꯟꯗ꯫ ꯀꯔꯤ? ꯖꯔꯥꯁꯟꯙꯅ ꯇꯣꯜꯂꯕ ꯒꯣꯄ ꯃꯆꯥ ꯁꯟ ꯁꯦꯟꯕꯁꯤꯗ ꯈꯨꯔꯨꯝꯗꯨꯅ ꯈꯦꯇ꯭ꯔꯤ ꯃꯆꯥꯒꯤ ꯃꯒꯨꯟ ꯏꯖꯠ ꯃꯥꯡꯍꯟꯒꯗꯕ? ꯉꯥꯏꯈꯣ! ꯖꯔꯥꯁꯟꯙ, ꯅꯪꯃꯗꯤ ꯊꯝꯈꯣ꯫ ꯃꯀꯣꯛ ꯃꯉꯥ ꯅꯣꯟꯗꯅ ꯈꯨꯔꯨꯝꯖꯔꯤ ꯃꯍꯦꯁꯣ, ꯃꯃꯥꯏ ꯃꯔꯤ ꯄꯥꯟꯕ ꯕꯤꯙꯥꯇꯥ, ꯃꯇꯣꯛ 1000 ꯄꯥꯟꯕ ꯅꯥꯒꯁꯦꯁ, ꯃꯀꯣꯛ ꯅꯣꯟꯗꯅ ꯈꯨꯔꯨꯝꯖꯔꯤ ꯏꯕꯨꯡꯉꯣ ꯃꯥꯒꯤ ꯈꯨꯌꯥ ꯊꯝꯕꯥꯜ꯫ ꯈꯨꯌꯥ ꯊꯝꯕꯥꯜꯗ꯫ ꯄꯪꯂꯕ ꯋꯥꯈꯜ ꯈꯟꯕ ꯉꯝꯗꯕ ꯃꯤꯅ ꯉꯥꯡꯒꯗꯕ ꯋꯥꯕꯨ ꯈꯦꯇ꯭ꯔꯤ ꯄꯨꯝꯅꯃꯛꯅ ꯏꯀꯥꯏ ꯈꯨꯝꯅꯔꯤꯕ ꯚꯤꯁꯃꯒꯤ ꯃꯐꯝꯗꯒꯤ ꯇꯥꯔꯕ? ꯑꯩꯒꯤ ꯋꯥ ꯑꯃꯨꯛ ꯇꯥꯎ, ꯚꯤꯁꯃ! ꯑꯩꯍꯥꯛꯅ ꯈꯪꯗ꯭ꯔꯤꯉꯩ ꯒꯣꯄ ꯃꯆꯥꯁꯤꯅ ꯑꯩꯒꯤ ꯏꯃꯥꯛꯄꯨ ꯍꯥꯠꯈꯤ, ꯃꯥꯌꯥ ꯇꯧꯗꯨꯅ꯫ ꯑꯩꯅ ꯇꯥꯔꯛꯂꯕꯗ ꯂꯥꯟꯕꯥ ꯇꯧꯅꯕꯅꯤ ꯒꯣꯄ ꯃꯆꯥꯁꯤꯒ꯫ ꯑꯩꯕꯨ ꯀꯤꯗꯨꯅ 18ꯂꯛ ꯆꯦꯟꯕꯅꯤ꯫ ꯍꯧꯖꯤꯛ ꯐꯥꯎꯕ ꯃꯔꯩꯕꯥꯛꯇ ꯍꯟꯖꯤꯜꯂꯛꯄ ꯉꯝꯗꯗꯨꯅ ꯁꯃꯨꯗ꯭ꯔ ꯈꯣꯡꯕꯥꯟꯗ ꯂꯣꯠꯇꯨꯅ ꯃꯊ꯭ꯋꯥꯏ ꯍꯤꯡꯖꯔꯤ꯫ ꯅꯥꯔꯥꯌꯟ ꯑꯣꯏꯔꯒ ꯑꯩꯕꯨ, ꯖꯔꯥꯁꯟꯙꯕꯨ ꯀꯔꯤꯒꯤ ꯀꯤꯔꯤ? ꯅꯥꯔꯥꯌꯟ ꯑꯁꯤ ꯀꯔꯝꯕ ꯅꯥꯔꯥꯌꯟꯅꯣ? ꯑꯃꯨꯛꯇ ꯍꯥꯏꯌꯨ, ꯑꯃꯨꯛꯇ ꯍꯥꯏꯌꯨ, ꯃꯍꯥꯕꯤꯔ ꯚꯤꯁꯃ꯫ ꯀꯔꯤ ꯈꯪꯗꯕ ꯅꯍꯥꯛꯅ ꯀꯔꯤ ꯆꯣꯏꯉꯥꯡ ꯉꯥꯡꯉꯤ? ꯈꯪꯖꯧ, ꯅꯍꯥꯛꯀꯤ ꯃꯃꯥꯡꯒꯤ ꯃꯄꯣꯛ ꯗꯩꯇ ꯑꯣꯏꯅ ꯄꯣꯛꯈꯤ ꯅꯍꯥꯛ ꯑꯁꯦ꯫ ꯁ꯭ꯔꯤ ꯀ꯭ꯔꯤꯁꯅꯒꯤ ꯃꯈꯨꯠꯇ ꯁꯤꯔꯕꯗꯤ ꯁꯔꯒ ꯐꯪꯕ ꯁꯣꯏꯗꯕꯅꯤ꯫ ꯃꯔꯝ ꯑꯁꯤꯅ ꯅꯥꯔꯥꯌꯟꯅ ꯅꯪꯕꯨ ꯍꯥꯠꯄꯤꯗꯕꯅꯤ꯫ ꯃꯔꯝ ꯑꯁꯤꯗꯒꯤ ꯒꯣꯄꯥꯅ ꯂꯧꯅꯝ ꯇꯧꯗꯅ 18ꯂꯛ ꯆꯦꯟꯁꯤꯟꯅꯕꯅꯤ꯫ ꯅꯪꯕꯨ ꯀꯤꯗꯨꯅ ꯆꯦꯟꯕ ꯅꯠꯇꯦ, ꯍꯥꯠꯅꯤꯡꯗꯗꯨꯅ ꯆꯦꯟꯕꯅꯤ, ꯖꯔꯥꯁꯟꯙ꯫ ꯑꯃꯨꯛꯇꯁꯨ ꯅꯠꯇꯅ 18ꯂꯛ ꯂꯧꯅꯝ ꯇꯧꯗꯨꯅ ꯆꯦꯟꯁꯤꯟꯅꯕ꯫ ꯆꯦꯟꯁꯤꯟꯅꯕ꯫ ꯇꯥꯈꯣ ꯚꯤꯁꯃ! ꯏꯃꯥꯛ ꯍꯥꯠꯈ꯭ꯔꯦ ꯍꯥꯏꯕ ꯄꯥꯎ ꯍꯦꯛ ꯇꯥꯕꯗ ꯃꯒꯙꯗꯒꯤ ꯑꯩꯍꯥꯛꯅ ꯁꯥꯎꯗꯨꯅ ꯒꯗꯥ ꯂꯪꯕꯗ ꯃꯊꯨꯔꯥꯒꯤ ꯍꯣꯖꯪꯗ ꯊꯥꯗꯨꯅ ꯍꯣꯖꯪꯒ ꯂꯣꯏꯅꯅ ꯆꯦꯛꯄꯜ ꯇꯪꯈꯥꯏ ꯊꯨꯒꯥꯏꯕ ꯉꯝꯕ ꯖꯔꯥꯁꯟꯙꯅꯤ꯫ ꯃꯉꯣꯟꯗ ꯈꯨꯔꯨꯝꯕꯒꯤ ꯃꯍꯨꯠꯇ ꯃꯍꯥꯛꯄꯨ ꯉꯝꯕꯗ ꯕꯦꯕꯥꯔ ꯇꯧꯕꯅ ꯈꯦꯇ꯭ꯔꯤ ꯃꯆꯥ ꯄꯨꯝꯅꯃꯛꯀꯤ ꯑꯐꯕ ꯑꯣꯏꯒꯅꯤ꯫ ꯀꯔꯤ? ꯄꯥꯄꯤ, ꯅꯔꯥꯟꯒꯤ ꯃꯇꯤꯛ ꯆꯥꯕꯗꯤ ꯅꯊ꯭ꯋꯥꯏ ꯂꯧꯒꯗꯕꯅꯤ꯫ ꯃꯤꯒꯤ, ꯑꯗꯨꯕꯨ ꯃꯤꯒꯤ ꯁꯌꯝꯕꯣꯔ ꯂꯥꯛꯂꯒ ꯑꯔꯦꯝꯕꯗ ꯅꯪꯒ ꯂꯝꯕꯥ ꯄꯥꯅꯤꯡꯗꯦ꯫ ꯑꯗꯨꯕꯨ ꯇꯥꯎ ꯖꯔꯥꯁꯟꯙ, ꯀ꯭ꯔꯤꯁꯅ ꯆꯩꯕ ꯃꯐꯝꯗ ꯑꯩꯍꯥꯛ ꯃꯤꯠꯀꯨꯞ ꯑꯃ ꯄꯟ ꯐꯗꯦ꯫ ꯃꯐꯝ ꯑꯗꯣ ꯊꯥꯗꯣꯛꯇꯨꯅ ꯆꯠꯄ ꯅꯠꯇ꯭ꯔꯒ ꯆꯩꯔꯤꯕ ꯃꯤ ꯑꯗꯣ ꯍꯥꯠꯄ꯫ ꯂꯩꯍꯧꯔꯣ ꯃꯒꯙ ꯅꯤꯡꯊꯧ ꯖꯔꯥꯁꯟꯙ꯫ ꯑꯩꯍꯥꯛ ꯃꯐꯝ ꯑꯁꯦ ꯊꯥꯗꯣꯛꯇꯨꯅ ꯆꯠꯂꯦ꯫ ꯑꯇꯣꯞꯄ ꯃꯐꯝ ꯑꯃꯗ ꯐꯝꯂꯨꯔꯒꯦ꯫ ꯑꯔꯦꯝꯕꯗ ꯈꯠꯅꯗꯨꯅ ꯂꯩꯔꯦ꯫ ꯁꯥꯌꯝꯕꯔꯒꯤ ꯀꯩꯅꯥ ꯄꯨꯊꯣꯔꯛꯂꯣ꯫ ꯀꯩꯅꯥ ꯃꯁꯛ ꯌꯦꯡꯂꯁꯦ꯫ ꯑꯩꯈꯣꯏ ꯈꯠꯅꯕ ꯂꯥꯛꯄ ꯅꯠꯇꯦ꯫ ꯑꯩꯈꯣꯏꯅ ꯑꯁꯨꯝꯅ ꯂꯩꯔꯛꯂꯤꯕ ꯅꯨꯃꯤꯠ 15ꯅꯤ꯫ ꯀꯔꯤ? ꯀꯩꯅꯥ ꯄꯨꯊꯣꯔꯛꯈꯣ! ꯀꯥꯟꯅꯗꯕꯗ ꯈꯠꯅꯕ ꯀꯔꯤ ꯀꯥꯟꯅꯔꯤ? ꯀꯩꯅꯥ ꯃꯁꯛ ꯌꯦꯡꯂꯁꯦ! ꯌꯦꯡꯉꯁꯦ! ꯌꯦꯡꯉꯁꯦ! ꯄꯨꯊꯣꯛꯂꯛꯑꯣ, ꯌꯦꯡꯉꯁꯦ! ꯃꯈꯜ ꯌꯥꯝꯂꯕ ꯂꯩꯇꯦꯡ ꯀꯌꯥꯅ ꯂꯩꯇꯦꯡꯂꯦ ꯀ꯭ꯔꯤꯁꯅ ꯄꯟꯆꯥꯂꯤ꯫ ꯐꯖꯔꯕ ꯂꯩꯔꯥꯡꯁꯤꯡ ꯂꯩꯊꯦꯠꯐꯝ ꯆꯥꯅ ꯊꯦꯠꯈ꯭ꯔꯦ꯫ ꯗ꯭ꯔꯧꯄꯗꯤꯕꯨ ꯄꯨꯔꯣꯍꯤꯠꯅ ꯃꯪꯒꯣꯜ ꯇꯧꯗꯨꯅ ꯖꯥꯇ꯭ꯔꯥ ꯇꯧꯔꯛꯂꯦ ꯁꯌꯝꯕꯔ ꯁꯚꯥꯗ꯫ ꯃꯩꯒꯤ ꯄꯨꯖꯥ ꯀꯠꯂꯦ꯫ ꯀꯥꯂꯥ 32ꯅ ꯇꯤꯜꯂꯕ ꯊꯥꯖꯒꯨꯝꯂꯕꯤ ꯀ꯭ꯔꯤꯁꯅꯒꯤ ꯃꯥꯏꯊꯣꯡ ꯎꯔꯨꯕꯗ ꯅꯤꯡꯊꯧꯁꯤꯡ ꯉꯛꯇꯨꯅ ꯋꯥꯡꯊꯈ꯭ꯔꯦ꯫ ꯃꯤꯍꯧ ꯃꯩꯅ ꯆꯥꯛꯇꯨꯅ ꯒ꯭ꯌꯥꯟ ꯃꯥꯡꯕꯅꯤ ꯅꯤꯡꯊꯧꯁꯤꯡ꯫ ꯑꯌꯦꯛꯄ ꯂꯥꯏꯒꯨꯝ ꯂꯩꯕꯅꯤ꯫ ꯀꯅꯥꯒꯨꯝꯕ ꯅꯤꯡꯊꯧꯅ ꯌꯦꯡꯕ ꯉꯝꯗꯗꯨꯅ ꯃꯃꯤꯠ ꯆꯦꯖꯦꯠ ꯎꯏꯁꯤꯜꯂꯤ꯫ ꯀꯅꯥꯒꯨꯝꯕ ꯅꯤꯡꯊꯧꯅ ꯃꯥꯒꯤ ꯄꯨꯟꯁꯤꯕꯨ ꯊꯥꯒꯠꯆꯩ, ꯑꯁꯨꯛ ꯐꯖꯕ ꯁꯛꯇꯝ ꯎꯖꯕ ꯌꯥꯏꯐꯩ ꯑꯩꯒꯤ ꯄꯨꯟꯁꯤ ꯑꯁꯨꯝꯅ꯫ ꯃꯄꯨꯡ ꯐꯥꯔꯕ ꯊꯥꯖꯗꯒꯤ ꯍꯦꯜꯂꯕꯤ, ꯅꯤꯡꯊꯤꯖꯔꯕꯤ ꯃꯥꯏꯊꯣꯡ ꯊꯝꯕꯥꯜꯃꯛ ꯃꯥꯟꯕꯤꯅꯤ꯫ ꯒꯖꯃꯨꯛꯇꯥ ꯊꯥꯝꯂꯕ ꯅꯤꯡꯊꯤꯖꯔꯕꯤ ꯅꯥꯇꯣꯟ ꯎꯕꯗ ꯃꯨꯅꯤꯁꯤꯡꯒꯤ ꯄꯨꯛꯅꯤꯡ ꯄꯦꯟꯕꯅꯤ꯫ ꯇꯔꯨꯕꯤ ꯃꯤꯠꯇꯥ ꯎꯔꯨꯕꯗ ꯏꯀꯥꯏꯕꯅ ꯁꯖꯤꯁꯤꯡ ꯕꯣꯟ ꯃꯅꯨꯡꯗ ꯆꯦꯟꯁꯤꯟꯖꯩ꯫ ꯗ꯭ꯔꯧꯄꯗꯤꯒꯤ ꯅꯤꯡꯊꯤꯖꯔꯕ ꯄꯤꯁꯨꯝ ꯑꯅꯤ ꯎꯔꯨꯕꯗ ꯀꯥꯃꯗꯦꯕꯅ ꯃꯥꯒꯤ ꯂꯤꯔꯨꯡꯗ ꯆꯩꯖꯩ꯫ ꯇꯉꯥꯡ ꯇꯉꯥꯡ ꯍꯨꯟꯗꯣꯔꯛꯄ ꯑꯔꯨꯟꯒꯤ ꯃꯇꯧꯅꯤ ꯄ꯭ꯔꯕꯥꯜꯒꯨꯝ ꯇꯔꯨꯕꯤ ꯅꯤꯡꯊꯤꯖꯔꯕꯤ ꯆꯤꯝꯕꯥꯜ꯫ ꯆꯦꯡꯇꯛꯀꯤ ꯈꯣꯡꯗꯥꯅꯤ ꯁꯥꯃꯨꯒꯤ ꯁꯥꯖꯠ ꯁꯤꯟꯗꯨꯔꯅ ꯅꯤꯡꯊꯤꯔꯤ꯫ ꯇꯅꯤꯛꯅ ꯍꯥꯏꯔꯤ ꯅꯤꯡꯊꯤꯔꯕ ꯅꯥꯏ꯫ ꯊꯥꯖꯒꯤ ꯃꯀꯣꯏ ꯃꯥꯟꯕꯤꯅꯤ, ꯑꯁꯪꯕ ꯊꯝꯕꯥꯜ ꯃꯥꯟꯕꯤ, ꯊꯝꯕꯥꯜ ꯃꯤꯇꯥ ꯇꯥꯕꯤꯅꯤ꯫ ꯇꯞ ꯇꯞꯄ ꯃꯥꯂꯪꯅ ꯌꯨꯊꯛ ꯑꯃ ꯌꯧꯅ ꯍꯨꯝꯈꯤ ꯀ꯭ꯔꯤꯁꯅꯒꯤ ꯊꯝꯕꯥꯜ ꯂꯩꯅꯝꯗꯨ꯫ ꯀꯨꯔꯨꯁꯤꯡꯕꯨ ꯇꯨꯝꯍꯟꯅꯕ ꯀꯃꯂꯥꯏ ꯑꯪꯁꯗꯒꯤ ꯁꯦꯝꯈꯤ ꯊꯝꯕꯥꯜ ꯂꯩ ꯄꯣꯛꯄꯒꯤ ꯗ꯭ꯔꯧꯄꯗꯤ ꯃꯅꯥꯏ ꯄꯥꯟꯗꯣꯞ ꯃꯉꯥꯒꯤ꯫ ꯂꯩ ꯈꯖꯩꯅ ꯀꯛꯀꯅꯤ꯫ ꯑꯩꯅ ꯀꯛꯀꯅꯤ꯫ ꯑꯩꯅ ꯀꯛꯀꯅꯤ꯫ ꯑꯩꯅ ꯀꯛꯀꯅꯤ꯫ ꯇꯥꯈꯣ ꯅꯤꯡꯊꯧ ꯄꯨꯝꯅꯃꯛ꯫ ꯁꯌꯝꯕꯔꯒꯤ ꯂꯩꯔꯨꯡꯕꯨ ꯄꯥꯂꯣꯟ ꯅꯥꯏꯅ ꯀꯣꯏꯔꯤꯕ ꯅꯤꯡꯊꯧ ꯄꯨꯝꯅꯃꯛ꯫ ꯑꯩꯅꯤ ꯃꯒꯙꯒꯤ ꯃꯄꯨ ꯑꯊꯣꯏꯕ ꯈꯦꯇ꯭ꯔꯤ ꯄ꯭ꯔꯤꯊꯤꯔꯥꯖ ꯆꯀ꯭ꯔꯕꯔꯇꯤ ꯖꯔꯥꯁꯟꯙ꯫ ꯑꯩꯅ ꯍꯥꯟꯅ ꯂꯛꯈꯤ ꯑꯁꯤ ꯀꯛꯂꯒ ꯄꯟꯆꯥꯂꯤꯗꯤꯕꯨ ꯃꯒꯙꯒꯤ ꯄꯥꯇꯦꯁꯣꯔꯤ ꯍꯥꯞꯀꯅꯤ꯫ ꯍꯥꯏꯗꯣꯔꯛꯄꯗ ꯃꯇꯤꯛ ꯆꯥꯏ ꯃꯒꯙꯒꯤ ꯃꯕꯨꯡꯉꯣ꯫ ꯁꯣꯏꯗꯅ ꯀꯛꯄ ꯉꯝꯒꯅꯤ꯫ ꯖꯔꯥꯁꯟꯙꯅ ꯀꯛꯇꯅ ꯅꯤꯡꯊꯧ ꯀꯅꯥꯅ ꯀꯛꯀꯅꯤ? ꯕ꯭ꯌꯥꯁꯗꯦꯕꯅ ꯁꯦꯝꯈ꯭ꯔꯕ ꯂꯛꯈ ꯑꯁꯤꯕꯨ ꯃꯨꯟꯅ ꯌꯦꯡꯕꯤꯌꯨ꯫ ꯀ꯭ꯔꯣꯁ 5 ꯋꯥꯡꯕꯗ ꯁꯅꯥ ꯃꯆꯨ ꯃꯥꯟꯕ ꯉꯥ ꯑꯃ ꯊꯝꯖꯔꯤꯕꯅꯤ꯫ ꯀ꯭ꯔꯣꯁ 2.5 ꯍꯟꯊꯔꯒ ꯇꯦꯟ ꯑꯃꯈꯛꯇ ꯂꯤꯈꯠꯄ ꯌꯥꯕ ꯑꯍꯣꯕ ꯑꯃ ꯂꯩꯔꯤꯕ ꯑꯁꯤꯒꯤ ꯃꯊꯛꯇ ꯔꯥꯙꯥ ꯆꯀ꯭ꯔ ꯑꯃ ꯂꯩꯍꯟꯗꯨꯅ ꯊꯝꯖꯔꯤꯕꯅꯤ꯫ ꯉꯥ ꯑꯗꯨꯒꯤ ꯃꯉꯛ ꯃꯄꯥ ꯆꯞ ꯆꯥꯅ꯫ ꯂꯛꯈ꯭ꯌ ꯑꯁꯤꯒꯤ ꯃꯈꯥꯗ ꯏꯁꯤꯡ ꯊꯟꯅ ꯌꯥꯎꯕ ꯄꯥꯇ꯭ꯔ ꯑꯃ ꯊꯝꯖꯔꯤꯕꯗꯨꯗ ꯌꯦꯡꯕꯤꯔꯒ ꯔꯥꯙꯥ ꯆꯀ꯭ꯔ ꯑꯗꯨ ꯌꯦꯡꯕ ꯐꯪꯕꯤꯒꯅꯤ꯫ ꯊꯝꯖꯔꯤꯕ ꯏꯁꯤꯡ ꯑꯗꯨꯗ ꯌꯦꯡꯂꯒ ꯅꯤꯁꯥꯟ ꯇꯧꯕꯤꯒꯅꯤ ꯃꯒꯙꯒꯤ ꯃꯄꯨ꯫ ꯁ꯭ꯋꯌꯝꯕꯔ ꯀꯌꯥ ꯌꯥꯎꯔꯛꯂꯦ꯫ ꯑꯁꯤꯒꯨꯝꯕ ꯂꯛꯈ꯭ꯌ ꯑꯁꯤ ꯑꯃꯨꯛꯇ ꯎꯔꯛꯇ꯭ꯔꯤ꯫ ꯏꯁꯤꯡꯗ ꯌꯦꯡꯂꯒ ꯅꯤꯁꯥꯟ ꯇꯧꯒꯗꯕ꯫ ꯀꯗꯥꯏ ꯂꯤꯔꯨꯡ, ꯂꯤꯔꯨꯡ ꯑꯁꯤ ꯂꯤꯔꯤ ꯆꯜꯂꯒꯦ꯫ ꯄ꯭ꯔꯤꯊꯤꯔꯥꯖ ꯆꯀ꯭ꯔꯕꯔꯇꯤ ꯖꯔꯥꯁꯟꯙ ꯂꯤꯔꯨꯡꯅ ꯅꯟꯗꯨꯅ ꯋꯥꯟꯊꯗꯨꯅ ꯇꯥꯔꯦ꯫ ꯂꯤꯔꯤ ꯍꯥꯞꯄ ꯉꯝꯗ꯭ꯔꯦ꯫ ꯂꯦꯡꯁꯤꯟꯕꯤꯔꯛꯎ ꯍꯣꯁꯇꯤꯅꯥꯒꯤ ꯃꯄꯨ ꯗꯨꯔꯖꯣꯙꯟ꯫ ꯂꯩꯈ ꯑꯁꯤ ꯀꯛꯇꯨꯅ ꯈꯦꯇ꯭ꯔꯤꯒꯤ ꯏꯖꯠ ꯀꯟꯕꯤꯌꯨ꯫ ꯂꯤꯔꯨꯡ ꯑꯁꯤ ꯂꯤꯔꯤ ꯍꯥꯞꯅꯕ ꯍꯣꯠꯅꯔꯨꯕꯗ ꯂꯤꯔꯨꯡꯅ ꯍꯨꯟꯕꯗ ꯏꯈꯦꯡ ꯍꯧꯔꯦ ꯗꯨꯔꯖꯣꯙꯟ꯫ ꯑꯁꯨꯝꯅ ꯈꯦꯇ꯭ꯔꯤ ꯅꯤꯡꯊꯧ ꯄꯨꯝꯕꯅ ꯂꯛꯈ ꯑꯁꯤ ꯀꯛꯅꯅꯕ ꯍꯣꯠꯅꯔꯛꯄ ꯅꯨꯃꯤꯠ 20ꯅꯤ ꯁꯨꯔꯦ꯫ ꯃꯠꯁ ꯗꯦꯁꯀꯤ ꯑꯍꯜ ꯑꯣꯏꯔꯕ ꯕꯤꯔꯥꯠ ꯅꯤꯡꯊꯧꯁꯨ ꯊꯋꯥꯏ ꯈꯨꯕꯥꯛꯇ ꯍꯥꯞꯇꯨꯅ ꯂꯤꯔꯨꯡ ꯊꯥꯡꯒꯠꯂꯨꯕ ꯉꯝꯗ꯭ꯔꯦ꯫ ꯇꯥꯟꯖꯥ ꯑꯁꯤ ꯁꯨꯁꯔꯃ ꯅꯤꯡꯊꯧꯅ ꯕꯤꯔꯥꯠ ꯅꯤꯡꯊꯧꯒꯤ ꯃꯈꯨꯠꯇꯒꯤ ꯂꯤꯔꯨꯡ ꯃꯨꯜꯂꯒ ꯊꯤꯅ ꯆꯩꯔꯛꯏ꯫ ꯏꯀꯥꯏ ꯈꯪꯗꯕ ꯍꯅꯨꯕ, ꯁ꯭ꯋꯌꯝꯕꯔꯒꯤ ꯃꯁꯛ ꯐꯖꯔꯕꯤ ꯀꯩꯅ꯭ꯌꯥ ꯎꯔꯨꯕꯗ ꯉꯥꯎꯈꯤꯗꯨꯅ ꯂꯤꯔꯨꯡ ꯊꯥꯡꯒꯠꯄ ꯉꯝꯗꯕ ꯅꯪꯅ ꯂꯛꯈ ꯀꯛꯀꯦ ꯍꯣꯠꯅꯔꯤ꯫ ꯆꯠꯈ꯭ꯔꯣ ꯆꯠꯂꯣ ꯏꯀꯥꯏꯗꯕ ꯍꯅꯨꯕ ꯍꯥꯏꯅ ꯇ꯭ꯔꯤꯒꯇꯒꯤ ꯅꯤꯡꯊꯧꯅ ꯃꯃꯥꯏꯗ ꯊꯤꯅ ꯆꯩꯕꯗ ꯁꯦꯅꯥꯄꯇꯤ ꯀꯤꯆꯛ ꯁꯥꯎꯈꯤꯕꯅ ꯁꯨꯁꯔꯃꯕꯨ ꯈꯨꯄꯥꯛ ꯊꯥꯗꯨꯅ ꯏꯟꯊꯨꯔꯒ ꯂꯤꯔꯨꯡ ꯃꯨꯟꯈ꯭ꯔꯦ꯫ ꯃꯆꯨꯝ ꯇꯥꯕ ꯁꯥꯃꯨ 10,000 ꯄꯥꯡꯒꯜꯂꯕ ꯀꯤꯆꯛ ꯂꯤꯔꯤ ꯍꯥꯞꯄ ꯉꯝꯈꯤꯗ꯭ꯔꯦ꯫ ꯑꯊꯧꯕ ꯃꯊꯪ ꯃꯊꯪ ꯑꯣꯏꯅ ꯆꯦꯗꯤ ꯃꯕꯨꯡꯉꯣ ꯁꯤꯁꯨꯄꯥꯜꯁꯨ, ꯑꯪꯒꯙꯤꯄꯇꯤ ꯀꯔꯅꯁꯨ ꯗꯨꯔꯖꯣꯙꯟꯒꯤꯗꯃꯛꯇ ꯂꯛꯈ ꯀꯛꯅꯅꯕ ꯁꯤꯕ ꯙꯅꯨ ꯂꯤꯔꯤ ꯍꯥꯞꯇꯨꯅ ꯂꯛꯈ ꯇꯝꯅ ꯇꯦꯟ ꯀꯥꯞꯈꯤ꯫ ꯀꯛꯄ ꯉꯝꯈꯤꯗꯦ꯫ ꯑꯁꯇ꯭ꯔ ꯒꯨꯔꯨ ꯗ꯭ꯔꯣꯟꯁꯨ ꯗꯨꯔꯖꯣꯙꯟꯒꯤ ꯂꯛꯈ ꯇꯝꯅ ꯂꯤꯔꯤ ꯍꯥꯞꯇꯨꯅ ꯇꯦꯟ ꯀꯥꯞꯈꯤ꯫ ꯚꯤꯁꯃꯗꯦꯕꯁꯨ ꯗꯨꯔꯖꯣꯙꯟꯒꯤꯗꯃꯛꯇ ꯂꯤꯔꯤ ꯍꯥꯞꯇꯨꯅ ꯂꯛꯈ ꯀꯛꯀꯦ ꯍꯥꯏꯅ ꯅꯤꯁꯥꯟ ꯇꯧꯔꯛꯄꯗ ꯁꯤꯈꯟꯗꯤ ꯎꯕꯗ ꯂꯤꯔꯨꯡ ꯊꯥꯗꯣꯛꯇꯨꯅ ꯇꯨꯃꯤꯟꯅ ꯃꯐꯝꯗ ꯐꯝꯈꯤ꯫ ꯃꯇꯝ ꯑꯁꯤꯗ ꯙ꯭ꯔꯤꯁꯇꯗ꯭ꯌꯨꯝꯅ ꯁ꯭ꯋꯌꯝꯕꯔ ꯁꯚꯥꯗ ꯂꯥꯎꯖꯔꯛꯈꯤ꯫ ꯇꯥꯕꯤꯌꯨ, ꯇꯥꯕꯤꯌꯨ, ꯅꯤꯡꯊꯧ ꯁꯚꯥ ꯄꯨꯝꯅꯃꯛ! ꯕ꯭ꯔꯥꯍꯃꯟ ꯕꯩꯁ꯭ꯌ ꯁꯨꯗ꯭ꯔ ꯈꯦꯇ꯭ꯔꯤ ꯕꯔꯅ ꯈꯥꯏꯕꯤꯔꯒꯅꯨ! ꯆꯟꯗꯥꯜ ꯑꯣꯏꯔꯕꯁꯨ ꯂꯩꯈ ꯑꯁꯤ ꯀꯛꯄ ꯉꯝꯒꯗꯕ ꯑꯣꯏꯔꯕꯅꯤ! ꯆꯣꯡꯊꯣꯛꯄꯤꯔꯛꯎ, ꯆꯪꯕꯤꯔꯛꯎ! ꯕꯔꯅ ꯈꯥꯏꯕꯤꯔꯒꯅꯨ! ꯙꯅꯨ ꯕꯤꯗ꯭ꯌꯥꯗ ꯍꯩꯔꯕ ꯑꯀꯟꯕ ꯀꯅꯥꯅꯣ? ꯊꯣꯛꯄꯤꯔꯛꯂꯣ, ꯊꯣꯛꯄꯤꯔꯛꯂꯣ! ꯉꯁꯤꯒ ꯊꯥꯅ ꯅꯨꯃꯤꯠ 21ꯅꯤ ꯁꯨꯔꯦ꯫ ꯀꯅꯥꯃꯠꯇꯅ ꯂꯩꯈ ꯑꯁꯤ ꯀꯛꯄ ꯉꯝꯗ꯭ꯔꯦ꯫ ꯂꯩꯈ ꯀꯛꯄ ꯉꯝꯕ ꯑꯀꯟꯕꯗꯨꯗ ꯑꯩꯒꯤ ꯏꯆꯟꯅꯨꯄꯤ ꯗ꯭ꯔꯧꯄꯗꯤ ꯀꯠꯀꯅꯤ꯫ ꯑꯀꯟꯕ ꯀꯅꯥꯅꯣ? ꯊꯣꯛꯄꯤꯔꯛꯂꯣ, ꯊꯣꯛꯄꯤꯔꯛꯂꯣ! ꯍꯦ ꯀ꯭ꯔꯤꯁꯅ, ꯄꯥꯟꯗꯣꯞꯀꯤ ꯊꯋꯥꯏ ꯑꯣꯏꯕ, ꯆꯍꯤ 12ꯒꯤ ꯃꯇꯨꯡꯗ ꯉꯁꯤꯗ ꯒꯔꯨꯔ ꯊꯛꯇꯅ ꯅꯍꯥꯏ ꯃꯉꯥꯗ ꯗꯔꯁꯟ ꯄꯤꯅꯕꯤ꯫ ꯍꯟꯅ ꯍꯟꯅ ꯅꯈꯣꯡ ꯊꯝꯕꯥꯜꯗ ꯇꯣꯜꯂꯕ ꯖꯨꯙꯤꯁꯊꯤꯔꯅ ꯈꯨꯔꯨꯝꯖꯔꯤ꯫ ꯇꯥꯔꯕ꯭ꯔꯥ ꯏꯅꯥꯎ ꯃꯔꯤꯃꯛ? ꯁ꯭ꯔꯤ ꯀ꯭ꯔꯤꯁꯅꯅ ꯂꯩꯈ ꯀꯛꯂꯣ ꯍꯥꯏꯗꯨꯅ ꯑꯔꯖꯨꯟ ꯅꯪꯉꯣꯟꯗ ꯃꯪꯒꯣꯜ ꯄꯤꯕꯤꯔꯛꯂꯦ꯫ ꯌꯥꯝꯕꯨꯡ꯫ ꯀꯔꯤ ꯌꯦꯡꯂꯤ? ꯍꯧꯖꯤꯛꯇꯤ ꯂꯛꯈ ꯀꯛꯂꯣ ꯑꯔꯖꯨꯟ꯫ ꯌꯥꯝꯕꯨꯡ, ꯁ꯭ꯔꯤ ꯀ꯭ꯔꯤꯁꯅ ꯀ꯭ꯔꯤꯄꯥꯅ ꯂꯛꯈ ꯀꯛꯄ ꯉꯝꯖꯕ ꯃꯪꯒꯣꯜ ꯄꯤꯅꯕꯤꯔꯣ ꯅꯅꯥꯎꯗꯤ ꯌꯥꯝꯕꯨꯡ꯫ ꯂꯛꯈ ꯀꯛꯄ ꯉꯝꯖꯔꯣ ꯑꯔꯖꯨꯟ꯫ ꯍꯦ, ꯍꯦ, ꯕ꯭ꯔꯥꯍꯃꯟ! ꯅꯪꯅ ꯅꯤꯡꯊꯤꯖꯔꯕꯤ ꯀꯩꯅ꯭ꯌꯥ ꯎꯕꯗ ꯉꯥꯎꯗꯨꯅ ꯂꯛꯈ ꯀꯛꯀꯦ ꯆꯪꯕꯗꯤ ꯉꯥꯎꯔꯕ ꯂꯥꯛꯄ꯭ꯔꯣ? ꯍꯩ! ꯆꯪꯉꯤꯅꯨ, ꯆꯪꯉꯤꯅꯨ, ꯆꯪꯉꯤꯅꯨꯅꯦ! ꯏꯍꯦ! ꯀꯜꯂ ꯀꯜꯂꯕ ꯈꯦꯇ꯭ꯔꯤ ꯅꯤꯡꯊꯧ ꯄꯨꯝꯅꯃꯛ ꯂꯤꯔꯨꯡꯅ ꯀꯥꯞꯊꯣꯛꯂꯛꯄꯗ ꯏꯈꯦꯡ ꯇꯥꯗꯨꯅ ꯋꯥꯟꯊꯕ ꯅꯃꯤꯠ ꯅꯍꯟꯅ ꯎꯔꯕ ꯅꯠꯇ꯭ꯔ ꯅꯍꯥꯛꯄꯨ? ꯆꯪꯉꯤꯅꯨꯍꯦ! ꯖꯔꯥꯁꯟꯙ, ꯁꯩꯂ꯭ꯌ, ꯗꯨꯔꯖꯣꯙꯟ, ꯀꯔꯅꯅꯆꯤꯡꯕ ꯀꯌꯥ ꯂꯤꯔꯨꯡ ꯑꯁꯤꯒꯤ ꯂꯤꯔꯤ ꯆꯟꯅꯅꯕ ꯍꯣꯠꯅꯕꯗ ꯂꯤꯔꯨꯡꯅ ꯀꯥꯞꯊꯣꯔꯛꯄꯗ ꯈꯦꯇ꯭ꯔꯤ ꯀꯌꯥ ꯏꯀꯥꯏꯕ ꯅꯪꯈꯤꯕ ꯅꯃꯤꯠꯅ ꯎꯍꯧꯔꯕ ꯅꯠꯇ꯭ꯔ ꯅꯪꯕꯨ? ꯍꯧꯒꯠꯈꯤꯅꯨꯅꯦꯍꯦ, ꯏꯀꯥꯏꯕ ꯅꯪꯈꯤꯅꯨꯅꯦ꯫ ꯏꯍꯦ, ꯍꯧꯒꯠꯈꯤꯅꯨꯅꯦ꯫ ꯃꯌꯥꯝ ꯄꯨꯝꯅꯃꯛ ꯈꯥꯝꯕꯤꯔꯨꯅꯨ, ꯃꯌꯥꯝ ꯄꯨꯝꯅꯃꯛ ꯈꯥꯝꯕꯤꯔꯨꯔꯒꯅꯨ꯫ ꯈꯦꯇ꯭ꯔꯤꯅ ꯉꯝꯗ꯭ꯔꯕꯗꯤ ꯕ꯭ꯔꯥꯍꯃꯟꯁꯨ ꯉꯝꯐꯝ ꯊꯣꯛꯇꯦ ꯍꯥꯏꯕ ꯀꯔꯝꯕ ꯂꯥꯏꯔꯤꯛ ꯂꯩꯕꯒꯦ? ꯀꯔꯝꯕ ꯒ꯭ꯔꯟꯊ ꯁꯥꯁꯇ꯭ꯔꯗ ꯊꯦꯡꯅꯕꯤꯕꯒꯦ? ꯊꯦꯡꯅꯕꯤꯕꯒꯦ? ꯕ꯭ꯔꯥꯍꯃꯣꯟ ꯑꯁꯤꯅ ꯂꯩꯈꯤ ꯑꯁꯦ ꯁꯣꯏꯗꯅ ꯀꯛꯄ ꯉꯝꯂꯕꯗꯤ ꯕ꯭ꯔꯥꯍꯃꯣꯟꯁꯤꯡꯒꯤ ꯃꯥꯏ ꯄꯥꯛꯄ ꯅꯠꯇ꯭ꯔꯣ? ꯃꯌꯥꯝ ꯄꯨꯝꯅꯃꯛ ꯅꯨꯡꯉꯥꯏꯅ ꯀꯨꯝꯍꯩ ꯌꯦꯡꯕꯤꯌꯨ꯫ ꯉꯝꯒꯗꯕ ꯂꯩꯔꯕꯗꯤ ꯉꯁꯥꯏꯅ ꯍꯧꯒꯠꯇꯨꯅ ꯀꯛꯄ ꯌꯥꯗꯕ꯭ꯔꯥ? ꯑꯩꯅ ꯍꯥꯏꯔꯤꯕꯁꯤꯅꯤ, ꯀꯅꯥꯃꯠꯇ ꯋꯥ ꯉꯥꯡꯕꯤꯒꯅꯨ꯫ ꯅꯈꯣꯏꯅ ꯌꯥꯎꯒꯗꯕ ꯂꯩꯇꯦ꯫ ꯅꯊꯧ ꯂꯩꯇꯅ ꯋꯥ ꯉꯥꯡꯒꯅꯨ꯫ ꯃꯌꯥꯝ ꯄꯨꯝꯅꯃꯛ ꯇꯨꯃꯤꯟ ꯂꯩꯕꯤꯌꯨ꯫ ꯕ꯭ꯔꯥꯍꯃꯟ ꯑꯁꯤꯗꯤ ꯃꯑꯣꯡ ꯑꯃꯅꯤ꯫ ꯃꯍꯥꯛꯅ ꯁꯥꯎꯗꯨꯅ ꯍꯧꯒꯠꯂꯛꯂꯒ ꯍꯪꯒꯠ ꯍꯟꯗꯥ ꯆꯠꯂꯤꯕꯁꯦ ꯁꯤꯕ ꯃꯍꯥꯗꯦꯕꯃꯛꯅ ꯄ꯭ꯔꯂꯣꯏ ꯇꯧꯔꯒꯦ ꯍꯥꯏꯕ ꯃꯑꯣꯡꯅꯤꯅꯦ꯫ ꯇꯨꯃꯤꯟꯅ ꯂꯩꯕꯤꯌꯨ ꯃꯌꯥꯝ ꯄꯨꯝꯅꯃꯛ꯫ ꯌꯦꯡꯉꯨ ꯒꯪꯒꯥꯅꯟꯗꯟ꯫ ꯑꯆꯥꯔꯖ꯫ ꯕꯣꯔꯨꯟ ꯑꯁꯇ꯭ꯔ ꯑꯃꯅ ꯍꯥꯟꯅ ꯀꯥꯞꯂꯒ ꯇꯦꯟ ꯑꯅꯤ ꯀꯣꯟꯅ ꯀꯥꯞꯇꯨꯅ ꯑꯩꯈꯣꯏ ꯑꯅꯤꯕꯨ ꯈꯨꯔꯨꯝꯖꯔꯤꯕꯁꯤ ꯎꯖꯔꯕ꯭ꯔꯥ, ꯀꯨꯔꯨꯒꯤ ꯑꯊꯣꯏ? ꯌꯦꯡꯉꯨ, ꯍꯟꯅꯅ ꯈꯨꯔꯨꯝꯖꯔꯤꯕ ꯅꯁꯨꯗ ꯑꯥꯁꯤꯔꯕꯥꯗ ꯄꯤꯔꯣꯗꯅ꯫ ꯑꯆꯥꯔꯖ, ꯀꯅꯥꯅꯣ ꯑꯩꯕꯨ ꯈꯨꯔꯨꯝꯂꯤꯕꯕꯨ? ꯂꯛꯈ ꯀꯛꯀꯅꯤ ꯆꯪꯉꯛꯂꯤꯕ ꯕ꯭ꯔꯥꯍꯃꯣꯟ ꯃꯆꯥ ꯑꯁꯤꯒꯤ ꯇꯦꯟꯅ ꯍꯟꯅ ꯍꯟꯅ ꯒꯪꯒꯥꯅꯟꯗꯣꯟꯕꯨ ꯈꯨꯔꯨꯝꯖꯕ ꯑꯁꯤꯕꯨ ꯎꯖꯔꯕ꯭ꯔꯅꯦ ꯚꯤꯁꯃꯗꯦꯕ? ꯑꯩꯅ ꯈꯦꯇ꯭ꯔꯤꯅꯤ, ꯃꯍꯥꯛꯅ ꯕ꯭ꯔꯥꯍꯃꯟꯅꯤ꯫ ꯑꯩꯉꯣꯟꯗ ꯈꯨꯔꯨꯝꯂꯒ ꯃꯍꯥꯛꯀꯤ ꯀꯔꯤ ꯀꯥꯟꯅꯕ, ꯑꯆꯥꯔꯖ? ꯕ꯭ꯔꯥꯍꯃꯣꯟ ꯁꯥꯔꯤꯕ ꯑꯊꯣꯏꯕ ꯈꯦꯇ꯭ꯔꯤ ꯑꯁꯤꯅ ꯃꯍꯥꯛꯀꯤ ꯃꯍꯩꯅ ꯃꯁꯥꯒꯤ ꯃꯁꯛ ꯇꯥꯛꯆꯔꯤꯕꯁꯤ ꯅꯍꯥꯛ ꯎꯕ ꯉꯝꯗ꯭ꯔꯕꯅꯦ, ꯒꯪꯒꯥꯅꯟꯗ? ꯑꯆꯥꯔꯖ꯫ ꯃꯥꯅꯤ, ꯃꯥꯅꯤ꯫ ꯑꯩꯒꯤ ꯑꯊꯣꯏꯕ ꯁꯤꯁ꯭ꯌꯅꯤ꯫ ꯃꯍꯥꯛ ꯅꯠꯇꯅ ꯕꯤꯗ꯭ꯌꯥ ꯑꯁꯤ ꯍꯩꯕ ꯃꯔꯣꯜ ꯑꯍꯨꯝ ꯑꯁꯤꯗ ꯀꯅꯥ ꯂꯩꯔꯣꯏ? ꯕꯦꯀꯨꯞ ꯕ꯭ꯔꯥꯍꯃꯟ ꯑꯁꯤꯅ ꯑꯁꯤꯒꯨꯝꯕ ꯕꯤꯗ꯭ꯌꯥ ꯑꯁꯤ ꯀꯗꯥꯏꯗꯒꯤ ꯐꯪꯂꯨꯔꯤꯕ? ꯑꯊꯣꯏꯕ ꯈꯦꯇ꯭ꯔꯤ ꯁꯥꯒꯩꯗ ꯄꯣꯛꯄ ꯅꯪꯒꯤ ꯅꯁꯨ ꯄꯥꯊꯅꯤ ꯁꯣꯏꯔꯣꯏ꯫ ꯑꯆꯥꯔꯖ꯫ ꯑꯔꯥꯕ ꯃꯩꯇꯥꯟꯕꯨ ꯐꯤꯅ ꯀꯨꯞꯅ ꯀꯌꯥꯝ ꯀꯨꯏꯅ ꯊꯝꯒꯅꯤ? ꯃꯤꯀꯨꯞ ꯑꯁꯤꯗ ꯐꯣꯡꯂꯒꯅꯤ ꯁꯣꯏꯔꯔꯣꯏ, ꯐꯣꯡꯂꯒꯅꯤ ꯁꯣꯏꯔꯔꯣꯏ꯫ ꯑꯆꯥꯔꯖ, ꯍꯥꯏꯕꯒꯨꯝꯂꯗꯅ ꯅꯤꯡꯊꯤꯔꯕ ꯃꯥꯒꯤ ꯃꯥꯏꯊꯣꯡ ꯎꯈ꯭ꯔꯦ꯫ ꯍꯥꯏꯗꯣꯛꯄꯗꯤ ꯉꯝꯗ꯭ꯔꯦ, ꯑꯩꯒꯤ ꯄꯨꯛꯅꯤꯡꯗꯗꯤ ꯂꯩꯔꯦꯅꯦ, ꯑꯆꯥꯔꯖ꯫ ꯑꯩꯅ ꯉꯝꯒꯅꯤ ꯍꯥꯏꯗꯣꯛꯄ꯫ ꯐꯠꯇ꯭ꯔꯕꯁꯤꯡ ꯑꯁꯤ ꯇꯥꯈ꯭ꯔꯕꯗꯤ ꯃꯥꯡꯂꯦ꯫ ꯑꯔꯨꯕ ꯋꯥꯐꯝꯅꯤ ꯒꯪꯒꯥꯅꯟꯗꯣꯟ꯫ ꯃꯇꯝ ꯀꯨꯏꯔꯕꯒꯤ ꯃꯃꯥꯡꯗ ꯆꯥꯁꯪ ꯃꯩ ꯊꯥꯕꯗ ꯁꯤꯈ꯭ꯔꯦ ꯍꯥꯏꯅꯕ ꯅꯁꯨ ꯃꯉꯥꯒꯤ ꯃꯅꯨꯡꯗꯒꯤ ꯑꯃꯁꯨ ꯑꯣꯏꯔꯔꯣꯏ꯫ ꯃꯥꯅꯤ, ꯃꯥꯅꯤ꯫ ꯃꯍꯥꯛꯀꯤ ꯃꯃꯤꯡ ꯑꯁꯤꯁꯨ ꯑꯩꯅ ꯀꯔꯝꯅ ꯍꯥꯏꯔꯁꯤꯒꯦ? ꯆꯤꯡꯅꯕ ꯂꯩꯇꯅ ꯍꯥꯏꯕꯤꯌꯨ꯫ ꯁꯤꯈ꯭ꯔꯕ ꯀꯅꯥꯅꯣ ꯕ꯭ꯔꯥꯍꯃꯟ ꯑꯁꯤꯕꯨ? ꯑꯩꯉꯣꯟꯗ ꯇꯥꯛꯄꯤꯔꯣꯅꯦ, ꯑꯆꯥꯔꯖ꯫ ꯁꯚꯥ ꯃꯃꯥꯡꯗ ꯃꯥꯅ ꯎꯠꯂꯕ ꯕꯤꯗ꯭ꯌꯥꯁꯦ ꯎꯠꯄ ꯉꯝꯕ ꯄ꯭ꯔꯤꯊꯤ ꯃꯔꯣꯜ ꯑꯍꯨꯝ ꯑꯁꯤꯗ ꯏꯆꯥ ꯄꯥꯔꯊ ꯅꯠꯇꯅ ꯀꯅꯥ ꯂꯩ? ꯖꯒꯠ ꯒꯨꯔꯨ ꯚ꯭ꯔꯤꯒꯨꯔꯥꯝꯗꯒꯤ ꯑꯩꯅ ꯇꯝꯖꯔꯛꯄꯅꯤ꯫ ꯑꯩꯍꯥꯛꯅ ꯍꯦꯛ ꯄꯣꯛꯆꯕ ꯑꯁꯣꯠꯊꯃꯥ ꯐꯥꯎꯕꯗ ꯑꯩꯅ ꯇꯝꯕꯤꯗꯕꯅꯤ꯫ ꯙꯅꯟꯖꯣꯏ ꯃꯉꯣꯟꯗꯗ ꯑꯩꯅ ꯇꯝꯕꯤꯕ ꯕꯤꯗ꯭ꯌꯥꯅꯤ꯫ ꯃꯔꯝ ꯑꯁꯤꯅ ꯒꯪꯒꯥꯅꯟꯗ, ꯏꯆꯥ ꯄꯥꯔꯊꯅꯤ, ꯁꯣꯏꯔꯣꯏ, ꯁꯣꯏꯔꯣꯏ꯫ ꯀꯔꯤ ꯍꯥꯏꯕ, ꯑꯆꯥꯔꯖ? ꯑꯣ, ꯃꯥꯅꯤ, ꯃꯥꯅꯤ, ꯅꯤꯡꯊꯤꯔꯕ ꯁꯑꯣꯡ ꯁꯥꯗꯥ꯫ ꯅꯠꯇꯦ, ꯕ꯭ꯔꯥꯍꯃꯟ ꯅꯠꯇꯦ, ꯑꯩꯒꯤ ꯏꯁꯨ ꯄꯥꯔꯊꯅꯤ, ꯁꯣꯏ꯫ ꯃꯇꯝ ꯀꯨꯏꯅ ꯃꯨꯠꯂꯨꯔꯕ ꯃꯩ ꯍꯧꯔꯛꯂꯦ, ꯄꯔꯂꯣꯏꯒꯤ ꯃꯩꯒꯨꯝ ꯆꯥꯛꯂꯛꯂꯦ ꯚꯤꯁꯃꯒꯤ ꯊꯃꯣꯏꯅꯨꯡ꯫ ꯄꯨꯛ ꯐꯕ ꯏꯁꯨ ꯃꯉꯥ ꯃꯐꯝ ꯀꯩꯗ ꯆꯠꯂꯒ ꯀꯗꯥꯏꯗ ꯊꯤꯔꯒ ꯃꯋꯥ ꯃꯄꯥꯎ ꯃꯁꯛ ꯎꯕ ꯐꯪꯒꯗꯒꯦ ꯍꯥꯏꯅ ꯊꯤꯔꯛꯄ ꯚꯤꯁꯃꯒꯤ ꯊꯋꯥꯏ ꯃꯉꯥ ꯑꯣꯏꯔꯤꯕ ꯌꯨꯙꯤꯁꯊꯤꯔ, ꯚꯤꯝ, ꯑꯔꯖꯨꯟ, ꯅꯀꯨꯜ, ꯁꯍꯗꯦꯕ꯫ ꯒꯪꯒꯥꯅꯟꯗꯣꯟ꯫ ꯑꯆꯥꯔꯖ꯫ ꯀꯞꯄꯅ ꯀꯥꯟꯅꯗ꯭ꯔꯦ꯫ ꯗꯦꯕꯇꯥꯅ ꯁꯥꯌꯣꯟꯕ ꯀꯨꯟꯇꯤꯒꯤ ꯃꯆꯥ ꯂꯦꯝꯅ ꯈꯛ ꯃꯥꯡꯉꯦ꯫ ꯃꯤꯄꯨꯝ ꯈꯨꯗꯤꯡꯅ ꯉꯥꯡꯅꯩ, ꯄꯥꯟꯗꯨꯒꯤ ꯃꯆꯥ ꯃꯃꯥꯒ ꯂꯣꯏꯅꯅ ꯁꯤꯈ꯭ꯔꯦ ꯉꯥꯡꯅꯕ꯫ ꯑꯩꯒꯤ ꯏꯄꯨꯛꯇ ꯊꯥꯖꯕ ꯀꯧꯕ ꯂꯩꯇꯕ꯫ ꯉꯁꯤꯗꯤ ꯈꯪꯂꯦ, ꯃꯌꯦꯛ ꯁꯦꯡꯅ ꯈꯪꯂꯦ꯫ ꯒ꯭ꯌꯥꯅꯤ ꯕꯤꯗꯨꯔꯒꯤ ꯊꯧꯏꯟꯁꯜꯅ ꯄꯥꯟꯗꯣꯞ ꯃꯉꯥ ꯃꯃꯥꯒ ꯂꯣꯏꯅꯅ ꯕꯔꯅꯥꯕ ꯊꯥꯗꯣꯛꯇꯨꯅ ꯆꯠꯈ꯭ꯔꯕꯅꯤ꯫ ꯁꯤꯔꯝꯂꯣꯏ ꯍꯥꯏꯅ ꯑꯩꯒꯤ ꯏꯄꯨꯛꯇ ꯀꯤꯁꯤ ꯀꯤꯗꯨꯅ ꯊꯝꯈꯤ꯫ ꯉꯁꯤꯗꯤ ꯀꯤꯁꯤ ꯑꯗꯣ ꯊꯣꯛꯂꯦ꯫ ꯃꯨꯅꯤꯁꯤꯡꯒꯤ ꯃꯆꯤꯟꯗꯒꯤ ꯍꯟꯅ ꯍꯟꯅ ꯇꯥꯈꯤꯕꯅꯤ ꯑꯩꯅ꯫ ꯄ꯭ꯔꯤꯊꯤꯕꯤꯗ ꯄꯥꯟꯗꯣꯞꯀꯤ ꯁꯤꯐꯝ ꯂꯩꯇꯦ ꯍꯥꯏ꯫ ꯑꯗꯨꯕꯨ ꯃꯌꯥꯒꯤ ꯗꯤꯍꯦꯅꯤꯅ ꯍꯦꯛꯇ ꯀꯥꯎꯏ꯫ ꯒꯪꯒꯥꯅꯟꯗ, ꯇꯥꯛꯄꯤꯌꯨ꯫ ꯅꯁꯨꯗ ꯂꯛꯈ ꯀꯛꯅꯅꯕ ꯑꯥꯁꯤꯔꯕꯥꯗ ꯄꯤꯔꯣ꯫ ꯑꯦ ꯕ꯭ꯔꯥꯍꯃꯟ, ꯅꯪꯒꯤ ꯇꯦꯟꯒꯤ ꯄ꯭ꯔꯅꯥꯝ ꯑꯩꯅ ꯇꯔꯥꯝꯅ ꯑꯣꯛꯄꯒ ꯂꯣꯏꯅꯅ ꯒꯪꯒꯥꯒꯤ ꯃꯆꯥ ꯕ꯭ꯔꯍ꯭ꯃꯆꯥꯔꯤ ꯚꯤꯁꯃ ꯑꯩꯅ ꯑꯥꯁꯤꯔꯕꯥꯗ ꯄꯤꯔꯕꯅꯤ꯫ ꯂꯦꯞꯅꯃꯛ ꯂꯛꯈ꯭ꯌ ꯀꯛꯄ ꯉꯝꯖꯔꯨ꯫ ꯖꯒꯠ ꯁꯨꯝꯍꯠꯅꯕꯒꯤ ꯃꯁꯛ ꯑꯣꯏꯔꯕꯤ ꯀ꯭ꯔꯤꯁꯅ ꯖꯩꯒ ꯁ꯭ꯔꯦꯅꯤ ꯅꯪꯒꯤ ꯑꯣꯏꯖꯔꯣ꯫ ꯍꯦ ꯖꯒꯠ ꯄꯨꯝꯅꯃꯛꯀꯤ ꯃꯄꯨ, ꯄꯥꯟꯗꯣꯞꯀꯤ ꯊꯋꯥꯏ ꯑꯣꯏꯕ ꯍꯦ ꯀ꯭ꯔꯤꯁꯅ, ꯅꯈꯣꯡ ꯊꯝꯕꯥꯜ ꯀꯣꯛꯊꯛꯇ ꯊꯥꯒꯠꯆꯔꯤ꯫ ꯊꯧꯖꯥꯟꯕꯤꯌꯨꯀꯣ ꯅꯅꯥꯏ ꯑꯔꯖꯨꯟꯕꯨ꯫ ꯖꯩ ꯀ꯭ꯔꯤꯁꯅ꯫ ꯍꯥꯟꯅ ꯆꯠꯂꯝꯕ ꯂꯤꯔꯤ ꯑꯃꯨꯛ ꯍꯟꯅ ꯂꯧꯊꯣꯛꯆꯔꯤ꯫ ꯃꯌꯥꯝ ꯄꯨꯝꯅꯃꯛꯀꯤ ꯃꯃꯥꯡꯗ ꯑꯃꯨꯛ ꯍꯟꯅ ꯂꯤꯔꯤ ꯆꯟꯖꯔꯤ꯫ ꯀꯗꯥꯏꯗ ꯄꯥꯜꯂꯨꯒꯦ ꯑꯩꯉꯣꯟꯗ ꯍꯥꯏꯕꯤꯔꯣ꯫ ꯂꯛꯈꯒꯤ ꯃꯈꯥꯗ ꯊꯝꯖꯔꯤꯕ ꯏꯁꯤꯡ ꯑꯗꯨꯗ ꯌꯦꯡꯕꯤꯔꯒ ꯅꯤꯁꯥꯟ ꯇꯧꯕꯤꯌꯨ ꯕ꯭ꯔꯥꯍꯃꯟ꯫ ꯆꯀ꯭ꯔꯒꯤ ꯑꯍꯣꯕ ꯑꯗꯨꯒꯤ ꯃꯊꯛꯇ ꯂꯩꯔꯤꯕ ꯁꯅꯥ ꯃꯆꯨ ꯃꯥꯟꯕ ꯉꯥꯗꯨꯒꯤ ꯃꯃꯤꯠꯇ ꯃꯅꯤ ꯆꯟꯕꯅꯤ꯫ ꯃꯃꯤꯠ ꯑꯗꯨꯗ ꯇꯦꯟ ꯊꯥꯕꯤꯌꯨ꯫ ꯀꯔꯤꯒꯨꯝꯕ ꯉꯝꯕꯤꯔꯕ ꯕ꯭ꯔꯥꯍꯃꯟ, ꯈꯦꯇ꯭ꯔꯤ, ꯕꯩꯁ꯭ꯌ, ꯁꯨꯗ꯭ꯔ ꯊꯤꯖꯔꯣꯏ꯫ ꯑꯩꯒꯤ ꯏꯆꯟ ꯀ꯭ꯔꯤꯁꯅꯥꯕꯨ ꯀꯠꯆꯒꯅꯤ ꯅꯐꯝꯗ꯫ ꯄꯥꯇ꯭ꯔꯗ ꯂꯩꯔꯤꯕ ꯏꯁꯤꯡꯁꯤꯗ ꯌꯦꯡꯖꯕꯗ ꯎꯖꯔꯦ, ꯀ꯭ꯔꯣꯁ 2.5ꯒꯤ ꯃꯊꯛꯇ ꯂꯩꯔꯤꯕ ꯔꯥꯙꯥ ꯆꯀ꯭ꯔ꯫ ꯔꯥꯙꯥ ꯆꯀ꯭ꯔꯒꯤ ꯑꯍꯣꯕ ꯑꯁꯤꯒꯤ ꯃꯊꯛꯇ ꯀ꯭ꯔꯣꯁ 5 ꯋꯥꯡꯅ ꯁꯨꯅ ꯑꯇꯤꯌꯥꯗ ꯂꯩꯔꯤꯕ ꯃꯃꯤꯠꯇ ꯃꯅꯤ ꯆꯟꯕ ꯉꯥ ꯎꯖꯔꯦ꯫ ꯖꯩ ꯀ꯭ꯔꯤꯁꯅ! ꯕ꯭ꯔꯥꯍꯃꯟꯅ ꯂꯩꯈ ꯀꯛꯂꯦ꯫ ꯈꯦꯇ꯭ꯔꯤꯁꯤꯡꯅ ꯀꯛꯄ ꯉꯝꯗ꯭ꯔꯕ ꯂꯩꯈ ꯕ꯭ꯔꯥꯍꯃꯟ ꯃꯆꯥꯅ ꯂꯥꯏꯅ ꯀꯛ꯫ ꯌꯦꯡꯕꯤꯌꯨ, ꯂꯩꯈ ꯀꯛꯄ ꯕ꯭ꯔꯥꯍꯃꯟ ꯃꯆꯥ ꯑꯁꯤꯒꯤ ꯀꯣꯛꯊꯛꯇ ꯁꯠꯒꯗꯒꯤ ꯂꯩꯌꯥꯝꯅ ꯄꯥꯔꯤꯖꯥꯠ ꯂꯩꯔꯥꯡꯕꯨ ꯅꯣꯡ ꯆꯨꯕꯒꯨꯝ ꯍꯩꯊꯔꯛꯂꯦ꯫ ꯌꯦꯡꯕꯤꯌꯨ꯫ ꯏꯕꯨꯡꯒꯤ ꯏꯕꯦꯝꯃ, ꯕ꯭ꯔꯥꯍꯃꯟ ꯃꯆꯥ ꯑꯁꯤꯗ ꯗꯙꯤ ꯄꯥꯇ꯭ꯔꯗꯒꯤ ꯕꯣꯔ ꯃꯥꯂꯥ ꯀꯠꯆꯔꯣ꯫ ꯉꯥꯏꯈꯣ, ꯖꯒ꯭ꯌꯁꯦꯅꯤ! ꯉꯥꯏꯈꯣ! ꯗꯙꯤ ꯄꯥꯇ꯭ꯔꯗ ꯌꯥꯎꯔꯤꯕ ꯕꯣꯔ ꯃꯥꯂꯥ ꯀꯠꯄ ꯌꯥꯗ꯭ꯔꯤ ꯚꯤꯛꯁꯨꯛ ꯕ꯭ꯔꯥꯍꯃꯟ ꯑꯗꯨꯗ꯫ ꯀ꯭ꯔꯣꯁ 5 ꯋꯥꯡꯅ ꯂꯩꯕ ꯂꯛꯈ꯭ꯌꯕꯨ ꯏꯁꯤꯡꯗ ꯌꯦꯡꯂꯒ ꯀꯔꯝꯅ ꯂꯛꯈ꯭ꯌ ꯀꯛꯀꯅꯤ? ꯈꯦꯇ꯭ꯔꯤ ꯑꯃꯠꯇꯅ ꯀꯛꯄ ꯉꯝꯗ꯭ꯔꯕ ꯂꯛꯈ꯭ꯌꯕꯨ ꯚꯤꯛꯁꯨ ꯕ꯭ꯔꯥꯍꯃꯟꯅ ꯀꯔꯝꯅ ꯀꯛꯀꯅꯤ? ꯃꯁꯤ ꯈꯦꯇ꯭ꯔꯤꯁꯤꯡꯕꯨ ꯏꯀꯥꯏꯕ ꯄꯤꯅꯕ ꯄꯟꯆꯥꯜ ꯅꯤꯡꯊꯧꯅ ꯊꯧꯔꯥꯡ ꯇꯧꯕꯅꯤ꯫ ꯉꯥꯏꯈꯣ! ꯃꯥꯅꯤ, ꯃꯥꯅꯤ꯫ ꯀꯔꯤꯒꯤ ꯕꯣꯔ ꯃꯂꯥ ꯀꯠꯇꯕ ꯌꯥꯗꯅꯤ? ꯅꯨꯃꯤꯠ 21ꯅꯤ ꯂꯧꯔꯛꯄꯅꯤ ꯑꯩꯅ꯫ ꯕꯟꯗꯒꯤ ꯋꯥꯐꯝ ꯂꯩꯇꯅ ꯂꯩꯈ ꯀꯛꯄ ꯉꯝꯕꯗ ꯑꯩ ꯏꯆꯟꯅꯨꯄꯤ ꯀꯠꯆꯒꯦ ꯍꯥꯏꯅ꯫ ꯀꯛꯂꯕ ꯂꯩꯈꯕꯨ ꯀꯛꯇꯦ ꯍꯥꯏꯕꯗꯤ ꯑꯩ ꯂꯩꯔꯤꯉꯩꯗ ꯀꯅꯥꯒꯤ ꯃꯇꯤꯛ ꯂꯩ? ꯃꯤꯅꯝꯕ ꯄꯥꯝꯗ꯭ꯔꯕ ꯈꯦꯇ꯭ꯔꯤꯁꯤꯡꯁꯦ ꯙꯔꯃ ꯁꯛꯇꯤꯅ ꯇꯨꯝꯅ ꯃꯥꯡꯍꯜꯂꯁꯦ꯫ ꯇꯞꯊꯕꯤꯌꯨ ꯕ꯭ꯔꯍ꯭ꯃ ꯁꯚꯥ ꯄꯨꯝꯅꯃꯛ, ꯄꯨꯛꯅꯤꯡ ꯂꯥꯡꯕꯤꯒꯅꯨ꯫ ꯇꯥꯕꯤꯌꯨ ꯈꯦꯇ꯭ꯔꯤ ꯄꯨꯝꯅꯃꯛ, ꯀꯥꯟꯅꯗꯕꯗ ꯃꯌꯥꯝꯅ ꯂꯥꯡꯕꯤꯔꯦ꯫ ꯃꯤꯅꯝꯕ ꯉꯥꯡꯂꯕ ꯄꯥꯞ ꯁꯣꯏꯗꯅ ꯄꯨꯒꯅꯤ꯫ ꯈꯦꯇ꯭ꯔꯤ ꯅꯤꯡꯊꯧ ꯄꯨꯝꯅꯃꯛꯅ ꯈꯪꯅ ꯈꯪꯅ ꯖꯔꯥꯁꯟꯙ ꯀꯤꯗꯨꯅ ꯈꯪꯁꯤꯟꯅꯗꯕ ꯄꯥꯞꯀꯤ ꯃꯁꯛꯅꯤ꯫ ꯑꯁꯤꯒꯨꯝꯕ ꯂꯛꯈꯁꯦ 100ꯔꯛꯁꯨ ꯀꯛꯀꯅꯤ꯫ ꯍꯧꯖꯤꯛꯁꯨ ꯃꯤꯠꯅ ꯎꯕ ꯄꯥꯝꯕꯤꯔꯕꯗꯤ ꯔꯥꯙꯥ ꯆꯀ꯭ꯔ ꯌꯥꯎꯅ ꯀꯛꯇꯨꯅ ꯊꯥꯗꯖꯔꯒꯦ꯫ ꯒꯪꯒꯥ ꯅꯟꯗꯟ ꯚꯤꯁꯃꯗꯦꯕꯅ ꯂꯥꯏꯅ ꯂꯤꯔꯤ ꯆꯜꯂꯒ ꯑꯩꯍꯥꯛ ꯂꯛꯈꯗꯤ ꯀꯛꯂꯔꯣꯏ, ꯑꯩ ꯋꯥꯁꯛ ꯑꯃ ꯅꯤꯡꯁꯤꯡꯂꯒꯦ ꯍꯥꯏꯅ ꯂꯛꯈ ꯀꯛꯇꯨꯅ ꯍꯨꯟꯗꯣꯛꯂꯕ ꯇꯦꯟ ꯑꯁꯤ ꯑꯩꯅ ꯂꯧꯈꯠꯆꯔꯒ ꯂꯥꯏꯕꯛꯇ ꯀꯠꯆꯔꯤ꯫ ꯈꯦꯇ꯭ꯔꯤꯒꯤ ꯅꯤꯌꯣꯝꯅꯤ, ꯑꯃꯅ ꯍꯨꯟꯗꯣꯛꯇꯨꯅ ꯂꯩꯄꯥꯛꯇ ꯇꯥꯈ꯭ꯔꯕ ꯈꯨꯠꯂꯥꯏꯗꯤ ꯑꯃꯨꯛ ꯍꯟꯅ ꯄꯥꯏꯅꯗꯦ꯫ ꯑꯗꯨꯕꯨ ꯑꯩꯍꯥꯛꯀꯤ ꯋꯥꯁꯛ ꯆꯦꯠꯄ ꯒꯪꯒꯥ ꯄꯨꯇ꯭ꯔ ꯚꯤꯁꯃꯗꯦꯕꯕꯨ ꯂꯥꯏꯅꯤ ꯍꯥꯏꯅ ꯈꯟꯖꯗꯨꯅ ꯏꯁꯣꯔꯗ ꯀꯠꯂꯕ ꯅꯤꯔꯃꯂ ꯑꯣꯏꯅ ꯇꯦꯟ ꯑꯁꯤ ꯇꯦꯡꯒꯥ ꯊꯣꯡꯖꯔꯤ꯫ ꯍꯧꯖꯤꯛ ꯂꯛꯈ ꯀꯛꯆꯔꯒꯦ꯫ ꯎꯕ ꯉꯝꯗ꯭ꯔꯕ ꯈꯦꯇ꯭ꯔꯤ ꯅꯤꯡꯊꯧꯁꯤꯡ ꯃꯃꯥꯡꯗ ꯔꯥꯙꯥ ꯆꯀ꯭ꯔꯒ ꯀꯣꯟꯅꯅ ꯀꯛꯇꯨꯅ ꯊꯥꯗꯖꯔꯒꯦ꯫ ꯖꯥꯏ ꯀ꯭ꯔꯤꯁꯅ! ꯃꯟꯇ꯭ꯔꯒꯤ ꯁꯛꯇꯤꯅ ꯁꯦꯝꯈ꯭ꯔꯕ ꯗꯣꯔꯤ ꯀꯛꯊꯠꯇꯨꯅ ꯁꯅꯥ ꯃꯆꯨꯒꯤ ꯉꯥ ꯃꯃꯤꯠꯇ ꯃꯅꯤ ꯊꯤꯟꯕ ꯑꯩꯒꯤ ꯇꯦꯟꯅ ꯂꯦꯡꯂꯤꯕ ꯈꯦꯇ꯭ꯔꯤ ꯃꯆꯥ ꯄꯨꯝꯅꯃꯛ ꯃꯤꯠ ꯄꯦꯟꯅ ꯌꯦꯡꯕꯤꯔꯣ꯫ ꯏꯕꯨꯡꯒꯤ ꯏꯕꯦꯝꯃ꯫ ꯌꯥꯝꯕꯨꯡ ꯖꯨꯕꯔꯥꯖ꯫ ꯀꯅꯥꯒꯨꯝꯕ ꯈꯦꯇ꯭ꯔꯤ ꯅꯤꯡꯊꯧ ꯑꯃꯠꯇꯅ ꯅꯨꯃꯤꯠ 21ꯅꯤ ꯂꯩꯈꯁꯦ ꯀꯛꯄ ꯉꯝꯗꯕꯗꯒꯤ ꯁꯌꯝꯕꯔ ꯄꯥꯡꯊꯣꯛꯂꯨꯕ ꯉꯝꯗꯕꯒꯤ ꯄꯥꯞ ꯄꯨꯔꯒꯗ꯭ꯔꯥ ꯍꯥꯏꯅ ꯅꯕꯨꯡ ꯑꯩꯅ ꯀꯌꯥꯗ ꯋꯥꯈꯤꯕ꯫ ꯑꯗꯨꯕꯨ ꯄꯨꯝꯅꯃꯛ ꯑꯗꯨ ꯈꯪꯕꯤꯔꯤꯕ ꯁ꯭ꯔꯤ ꯚꯒꯋꯥꯟꯅ ꯅꯪꯒꯤ ꯕꯣꯔꯗꯤ ꯕꯔꯅ ꯃꯔꯤꯒꯤ ꯃꯅꯨꯡꯗꯒꯤ ꯈ꯭ꯋꯥꯏꯗꯒꯤ ꯋꯥꯡꯂꯕ ꯕ꯭ꯔꯥꯍꯃꯟ ꯀꯨꯃꯥꯔ꯫ ꯆꯠꯂꯣ, ꯆꯠꯂꯣ, ꯏꯕꯨꯡ ꯏꯕꯦꯝꯃ, ꯕ꯭ꯔꯥꯍꯃꯟ ꯀꯨꯃꯥꯔ ꯑꯁꯤꯗ ꯗꯙꯤ ꯄꯥꯇ꯭ꯔꯗꯒꯤ ꯕꯣꯔ ꯃꯂꯥꯗꯨ ꯀꯠ ꯆꯠꯆꯔꯨꯔꯣꯅꯦ ꯏꯕꯨꯡꯒꯤ ꯕꯦꯝꯃ꯫ ꯌꯥꯝꯕꯨꯡꯖꯕ ꯔꯥꯖ꯫ ꯉꯥꯏꯕꯤꯈꯣ ꯄꯟꯆꯥꯜ ꯅꯤꯡꯊꯧꯒꯤ ꯃꯃꯧ ꯅꯤꯡꯊꯤꯔꯕꯤ꯫ ꯅꯍꯥꯛꯀꯤ ꯕꯣꯔ ꯃꯂꯥ ꯂꯠꯂꯕ ꯅꯠꯇꯦ ꯑꯩꯍꯥꯛ꯫ ꯏꯃꯥꯒꯤ, ꯏꯌꯥꯝꯕꯒꯤ ꯌꯥꯊꯪ ꯂꯧꯔꯛꯇ꯭ꯔꯤ꯫ ꯑꯄꯣꯛꯄꯤ ꯏꯃꯥ, ꯏꯄꯥ ꯁꯛꯂꯕ ꯏꯌꯥꯝꯕꯒꯤ ꯌꯥꯊꯪ ꯂꯧꯖꯔꯨꯈꯤꯒꯦ꯫ ꯃꯇꯨꯡꯗ ꯕꯣꯔ ꯄꯤꯕꯤꯌꯨ ꯑꯩꯉꯣꯟꯗ꯫ ꯑꯩꯒꯤ ꯇꯨꯡ ꯏꯟꯕꯤꯔꯛꯂꯣ꯫